ꯃꯣꯏꯔꯥꯡ ꯈꯛꯇꯗ ꯅꯠꯇꯦ, ꯁꯅꯥ ꯀꯣꯅꯨꯡꯒꯤ ꯑꯀꯣꯏꯕꯗꯁꯨ ꯅꯤꯡꯊꯧ ꯂꯨꯍꯣꯡꯂꯅꯤ ꯍꯥꯏꯕꯒꯤ ꯄꯥꯎꯅ ꯁꯔꯥꯁꯟꯈ꯭ꯔꯦ꯫ ꯁꯦꯝꯒꯗꯧꯔꯤꯕ ꯑꯅꯧꯕ ꯔꯣꯌꯦꯜ ꯄ꯭ꯔꯣꯇꯣꯀꯣꯜ, ꯅꯧꯅ ꯁꯦꯝꯒꯗꯧꯔꯤꯕ ꯄꯣꯂꯤꯇꯤꯀꯦꯜ ꯁꯤꯁꯇꯦꯝ, ꯄꯨꯝꯅꯃꯛ ꯏꯁꯤꯡ ꯃꯅꯨꯡꯗ ꯆꯨꯞ ꯂꯨꯞꯁꯤꯟꯗꯨꯅ ꯊꯝꯈ꯭ꯔꯦ꯫ ꯍꯧꯖꯤꯛ ꯍꯧꯖꯤꯛꯀꯤ ꯂꯨꯍꯣꯡꯕꯁꯤꯗ ꯄꯨꯝꯅꯃꯛꯀꯤ ꯃꯥꯏ ꯑꯣꯟꯁꯤꯜꯂꯛꯂꯤ꯫ ꯀꯣꯅꯨꯡꯒꯤ ꯒꯦꯠꯇ ꯄ꯭ꯔꯦꯁ ꯃꯦꯗꯤꯌꯥꯅ ꯄꯤꯔꯨꯛ ꯁꯧꯕꯒꯨꯝꯂꯦ꯫ ꯑꯃꯅ ꯍꯥꯏꯔꯤ, ꯑꯃꯅ ꯍꯥꯏꯔꯤ꯫ ꯈꯪꯍꯧꯗꯅ ꯄꯤꯔꯛꯄ ꯑꯦꯅꯥꯎꯟꯁꯃꯦꯟꯠꯇꯨꯅ ꯃꯤꯌꯥꯝꯕꯨ ꯃꯊꯨꯡ ꯃꯔꯥꯡ ꯍꯧꯍꯜꯂꯤ꯫ ꯃꯅꯨꯡꯗꯅ ꯃꯩꯔꯥꯕ ꯃꯊꯥ ꯁꯥꯅ ꯐꯝꯂꯒ ꯂꯩ꯫ ꯃꯈꯨꯠꯇꯨꯅ ꯃꯃꯤꯠꯇꯨ ꯍꯥꯏꯐꯦꯠ ꯈꯨꯝꯂꯒ ꯄꯤꯁꯨꯝꯗꯨ ꯁꯨꯛꯂꯞ ꯂꯩ꯫ ꯂꯨꯝꯊꯔꯕ ꯋꯥꯈꯜꯗꯣ ꯐꯥꯖꯤꯟꯕ ꯑꯣꯏꯅ꯫ ꯃꯥꯒꯤ ꯃꯇꯧꯗ ꯈꯣꯏꯁꯥꯎꯅꯔꯕ ꯂꯤꯑꯣꯗꯤ ꯂꯩꯕ ꯌꯥꯔꯛꯇ꯭ꯔꯦ꯫ ꯈꯣꯟꯗꯣ ꯋꯥꯡꯅ ꯋꯥꯡꯅ ꯉꯥꯡꯕ ꯍꯧꯔꯛꯏ꯫ "ꯅꯪ ꯁꯤꯕꯨ ꯐꯥꯒꯤꯔꯣ? ꯅꯤꯡꯊꯧꯒꯤ ꯂꯨꯍꯣꯡꯕꯕꯨ ꯐꯥꯒꯤ ꯐꯔꯥꯡꯗꯧꯅ ꯋꯥꯍꯩ ꯑꯃꯅꯤꯅ ꯍꯦꯛꯇ ꯂꯦꯞꯄ ꯌꯥꯕ꯭ꯔꯣ? ꯑꯁꯨꯛ ꯆꯥꯎꯈꯠꯇꯕ, ꯀꯩꯅꯣ ꯍꯧꯖꯤꯛ ꯇꯧꯗꯣꯏꯁꯤꯕꯣ? ꯑꯍꯤꯡ ꯑꯃꯈꯛ ꯍꯧꯈꯤꯕꯗ ꯂꯩꯕꯥꯛ ꯄꯨꯡꯖꯥꯎ ꯊꯤꯜꯂꯝꯃꯤꯁꯦ ꯀꯃꯥꯏ ꯇꯧꯔꯤꯅꯣ?" ꯃꯥꯒꯤ ꯋꯥꯍꯩꯗꯨꯗ ꯃꯩꯔꯥꯕꯅ ꯈꯨꯝꯗ꯭ꯔꯤꯉꯩ ꯕꯣꯏꯅ ꯇꯞꯂꯞ, "ꯏꯃꯥꯁꯤꯒꯤ ꯄ꯭ꯂꯥꯟꯅꯤ꯫ ꯃꯤꯌꯥꯝ ꯈꯛꯇ ꯅꯠꯇꯦ ꯁꯔꯄ꯭ꯔꯥꯏꯖ ꯑꯣꯏꯔꯤꯁꯦ꯫ ꯂꯨꯍꯣꯡꯒꯗꯧꯔꯤꯕ ꯃꯁꯥ ꯐꯥꯎ ꯄꯥꯎꯁꯤ ꯇꯥꯕꯗ ꯉꯛꯆꯔꯝꯒꯅꯤ꯫ ꯄꯨꯝꯅꯃꯛ ꯏꯃꯥꯁꯤꯅ ꯁꯤꯟꯕꯅꯤ꯫ ꯑꯩꯗꯤ ꯄꯥꯎꯁꯤ ꯇꯥꯕꯗ ꯔꯣꯌꯦꯜ ꯀꯣꯔꯠ ꯑꯣꯐꯤꯁꯤꯌꯦꯜ ꯅꯠꯇ꯭ꯔꯒ ꯄꯣꯂꯤꯇꯤꯁꯤꯌꯟ ꯃꯌꯥꯝꯒꯤ ꯃꯆꯥꯅꯨꯄꯤ ꯑꯣꯏꯔꯝꯒꯗ꯭ꯔꯥ ꯈꯟꯕꯅꯤ꯫ ꯑꯗꯨꯕꯨ ꯏꯆꯝ ꯆꯝꯕ ꯃꯤꯆꯝ ꯑꯣꯏꯔꯝꯕꯁꯤꯗ ꯇꯁꯦꯡꯅ ꯉꯛꯄ ꯐꯥꯎꯏ꯫ ꯄ꯭ꯔꯣꯇꯣꯀꯣꯜ ꯁꯦꯝꯗ꯭ꯔꯤꯉꯩ ꯃꯔꯛꯁꯤꯗ ꯏꯃꯥꯁꯤꯅ ꯋꯥꯔꯦꯞꯁꯦ ꯊꯨꯅ ꯂꯧꯈꯤꯕꯅꯤ꯫" ꯂꯤꯑꯣꯅ, "ꯐꯅ ꯑꯣꯏꯗꯨꯅꯁꯨ ꯃꯁꯤꯗꯤ ꯆꯠꯅꯕ ꯌꯥꯗꯕ ꯋꯥꯅꯤ꯫" ꯃꯥꯒꯤ ꯋꯥꯍꯩꯗꯨꯗ ꯕꯣꯏ ꯎꯄꯥꯏ ꯂꯩꯇ ꯈꯨꯝꯃꯤ꯫ "ꯆꯠꯅꯕ ꯌꯥꯗꯕ ꯋꯥꯁꯦ ꯆꯠꯅꯗꯧꯔꯦ꯫ ꯍꯧꯖꯤꯛ ꯍꯧꯖꯤꯛ ꯆꯠꯅꯍꯟꯒꯗꯕꯒꯤ ꯃꯤꯠꯃꯥꯡꯗ ꯇꯥꯔ ꯂꯩꯔꯤꯕꯁꯤꯅꯤ꯫ ꯅꯣꯏꯅ ꯍꯦꯟꯅ ꯈꯪꯉꯤꯗꯨꯅꯤ꯫ ꯄꯣꯂꯤꯇꯤꯁꯤꯌꯟ ꯑꯌꯥꯝꯕ ꯏꯃꯥꯁꯤꯒꯤ ꯃꯤꯆꯪ ꯉꯥꯛꯇꯅꯤ꯫ ꯏꯃꯥꯁꯤꯅ ꯍꯥꯏꯕ ꯈꯨꯗꯤꯡ ꯂꯣꯏꯅ ꯀꯛꯊꯠꯂꯨꯔꯕꯗꯤ ꯃꯣꯅꯥꯔꯀꯤ ꯁꯤꯁꯇꯦꯝ ꯆꯠꯅꯕ ꯌꯥꯔꯣꯏ ꯍꯥꯏꯕꯒꯤ ꯑꯀꯟꯕ ꯈꯣꯡꯖꯪ ꯆꯪꯁꯤꯜꯂꯛꯀꯅꯤ꯫ ꯃꯁꯤꯅꯤ ꯃꯈꯣꯏꯒꯤ ꯄ꯭ꯂꯥꯟ꯫ ꯃꯁꯤ ꯇꯥꯗꯅꯕ ꯑꯩꯈꯣꯏꯁꯨ ꯈꯔ ꯃꯈꯩꯗꯤ ꯌꯦꯡꯕ ꯇꯥꯕꯅꯤ꯫" ꯃꯌꯥꯝꯗꯨ ꯆꯞ ꯆꯞ ꯂꯦꯞꯂꯦ꯫ ꯈꯟꯐꯝ ꯈꯪꯗ꯭ꯔꯦ꯫ ꯅꯨꯡꯉꯥꯏꯕ ꯃꯥꯟꯕ ꯃꯥꯏꯊꯣꯡ ꯈꯨꯗꯤꯡꯃꯛ ꯅꯨꯡꯉꯥꯏꯕ ꯀꯧꯕ ꯌꯥꯔꯝꯗ꯭ꯔꯦ꯫ ꯃꯤꯀꯨꯞ ꯈꯔ ꯑꯁꯨꯝꯅ ꯂꯩꯔꯤꯉꯩꯗ ꯒꯥꯔꯗ ꯑꯃ ꯄ꯭ꯔꯞ ꯄ꯭ꯔꯞ ꯆꯪꯁꯤꯜꯂꯛꯂꯒ ꯂꯦꯞꯂꯔꯦ꯫ ꯃꯩꯔꯥꯕꯗ ꯑꯣꯟꯁꯤꯜꯂꯒ ꯃꯀꯣꯛꯇꯨ ꯅꯣꯜꯂꯛꯏ꯫ ꯃꯇꯧꯗꯨꯗ ꯒ꯭ꯌꯥꯟ ꯇꯥꯈ꯭ꯔꯦ꯫ ꯋꯥꯍꯩ ꯑꯃ ꯍꯥꯏꯗ꯭ꯔꯕꯁꯨ ꯚꯥꯞ ꯇꯥꯔꯕꯒꯨꯝ ꯃꯩꯔꯥꯕ ꯐꯝꯂꯝꯕꯗꯒꯤ ꯍꯧꯒꯠꯂꯛꯂꯦ꯫ ꯁꯣꯐꯥ ꯃꯆꯤꯗ ꯂꯩꯔꯤꯕ ꯀꯣꯠꯇꯨ ꯇꯞꯅ ꯂꯧꯁꯤꯜꯂꯒ ꯂꯤꯠꯈ꯭ꯔꯦ꯫ ꯃꯍꯧꯁꯥꯒꯨꯝ ꯃꯈꯨꯠꯇꯨꯅ ꯑꯇꯦꯟꯕ ꯅꯥꯆꯦꯞꯀꯤ ꯃꯁꯝꯗꯨꯗ ꯑꯃꯨꯛꯇꯪ ꯅꯥꯜꯂꯒ ꯁꯦꯝꯃꯤ꯫ ꯑꯗꯨꯒ ꯀꯥ ꯑꯗꯨꯗꯒꯤ ꯇꯞꯅ ꯇꯞꯅ ꯊꯣꯔꯛꯂꯦ꯫ ꯃꯥꯅ ꯊꯣꯛꯈꯤꯕꯗꯣ ꯑꯍꯨꯝꯗꯨꯗꯤ ꯃꯊꯥ ꯁꯥꯅ ꯌꯦꯡꯍꯧꯔꯤ꯫ ꯋꯥꯈꯜꯗꯁꯨ ꯈꯜꯂꯤ, "ꯀꯔꯝ ꯊꯣꯛꯂꯒꯕ?" ꯃꯩꯔꯥꯕꯅ ꯔꯣꯌꯦꯜ ꯀꯣꯔꯠ ꯆꯪꯉꯛꯄꯗ ꯑꯣꯐꯤꯁꯤꯌꯦꯜ ꯁꯨꯅ ꯇꯤꯟꯗꯨꯅ ꯂꯩꯔꯝꯂꯦ꯫ ꯑꯀꯣꯏꯕꯗꯣ ꯍꯥꯏꯐꯦꯠꯇꯪ ꯌꯦꯡꯉꯤ꯫ ꯃꯤꯠꯁꯨꯗꯥꯁꯨ ꯈ꯭ꯋꯥꯏꯗꯒꯤ ꯃꯀꯣꯛꯇ ꯐꯝꯂꯒ ꯃꯩꯔꯥꯕꯗ ꯅꯣꯛꯃꯤ ꯅꯣꯛꯃꯤ ꯌꯦꯡꯂꯛꯏ꯫ ꯃꯤꯠ ꯆꯥꯟꯅꯔꯝꯗ꯭ꯔꯦ ꯃꯩꯔꯥꯕ, ꯃꯃꯥꯏꯗꯨ ꯍꯨꯠ ꯂꯩꯊꯣꯛꯂꯒ ꯂꯥꯛꯂꯦ꯫ ꯁ꯭ꯇꯦꯌꯔꯀꯦꯁ ꯑꯔꯣꯏꯕꯗꯨꯗ ꯃꯀꯣꯛꯇꯣ ꯅꯣꯟꯊꯔꯞ ꯇꯧꯅ ꯂꯦꯞꯂꯤꯕꯤ ꯃꯥꯕꯨꯗꯤ ꯃꯤꯠꯆꯤꯅ ꯑꯃꯨꯛꯇꯪ ꯌꯦꯡꯂꯛꯏ꯫ ꯌꯥꯝꯂꯕ ꯑꯃꯨꯕ ꯁꯝꯂꯥꯡ ꯑꯗꯨ ꯊꯥꯗꯣꯛꯂꯒ ꯃꯇꯤꯛ ꯆꯥꯕ ꯂꯦꯝꯖꯕ ꯐꯤꯖꯣꯜ ꯂꯩꯇꯦꯡꯂꯒ ꯅꯣꯟꯊꯗꯨꯅ ꯂꯦꯞꯂꯤ꯫ ꯍꯪꯒꯠꯅ ꯌꯦꯡꯂꯛꯇꯦ ꯃꯩꯔꯥꯕꯒꯤ ꯈꯣꯡꯊꯥꯡꯗ꯫ ꯅꯨꯄꯥ ꯃꯥꯁꯨ ꯃꯤꯠꯆꯤꯅ ꯇ ꯌꯦꯡꯂꯝꯕꯅꯤ꯫ ꯆꯨꯝꯗ꯭ꯔꯤꯡꯅ ꯁ꯭ꯇꯦꯌꯔꯀꯦꯁꯇꯨꯗ ꯄ꯭ꯔꯞ ꯄ꯭ꯔꯞ ꯀꯥꯈꯠꯈ꯭ꯔꯦ꯫ ꯃꯥꯅ ꯃꯐꯝ ꯆꯥꯅ ꯍꯦꯛ ꯂꯦꯞꯈꯤꯕꯗ ꯀꯣꯠ ꯁꯨꯠ ꯇꯧꯕ ꯒꯥꯔꯗ ꯑꯃ ꯆꯪꯁꯤꯜꯂꯛꯂꯒ ꯁꯅꯥ ꯃꯆꯨꯅ ꯀꯣꯟꯁꯤꯟꯗꯨꯅ ꯁꯦꯝꯂꯛꯄ ꯆꯦꯒꯤ ꯆꯦꯔꯣꯜꯗꯣ ꯃꯩꯔꯥꯕꯗ ꯄꯤꯔꯛꯂꯦ꯫ ꯃꯩꯔꯥꯕꯁꯨ ꯃꯣꯡ ꯍꯥꯗ ꯂꯧꯏ꯫ ꯂꯧꯅ ꯂꯧꯅ ꯇꯞꯅ ꯍꯥꯡꯗꯣꯛꯂꯒ ꯌꯦꯡꯉꯤ ꯃꯅꯨꯡꯗ ꯏꯔꯤꯕ ꯋꯥꯔꯣꯜꯁꯤꯡ ꯑꯗꯣ꯫ ꯃꯥꯏꯊꯣꯡꯗꯣ ꯏꯇꯤꯡ ꯇꯤꯡꯉꯤ꯫ ꯁꯥꯎꯕꯒꯤ ꯃꯇꯧꯁꯨ ꯅꯠꯇꯦ, ꯍꯔꯥꯎꯕꯒꯤ ꯃꯃꯤꯁꯨ ꯇꯥꯗꯦ꯫ ꯃꯃꯤꯠꯇꯨꯅ ꯆꯦꯗꯨꯗ ꯌꯦꯡꯂꯒ ꯏꯔꯨꯝ ꯂꯨꯝꯕ, ꯃꯒꯨꯟ ꯂꯩꯔꯕ ꯅꯨꯄꯥ ꯃꯥꯒꯤ ꯈꯣꯟꯖꯦꯜꯅ ꯍꯥꯏꯔꯛꯏ, "ꯈꯨꯃꯟ ꯅꯤꯉꯣꯜ ꯂꯥꯏꯖ꯫" ꯅꯥꯀꯣꯡꯗ ꯇꯥꯔꯛꯂꯨꯕ ꯈꯣꯟꯖꯦꯜꯗꯨꯗ ꯃꯥꯏꯊꯣꯡ ꯂꯨꯛꯊꯗꯨꯅ ꯂꯦꯞꯂꯝꯕ ꯅꯨꯄꯤꯗꯣ ꯒ꯭ꯌꯥꯟ ꯏꯇꯥ ꯇꯥꯍꯧꯗ ꯏꯉꯛ ꯉꯛꯅ ꯃꯃꯥꯏꯗꯣ ꯍꯥꯏꯒꯠꯂꯒ ꯌꯦꯡꯂꯛꯏ꯫ ꯑꯗꯨꯕꯨ ꯃꯥꯡꯗ ꯂꯦꯞꯂꯤꯕ ꯃꯤꯁꯛꯇꯨ ꯎꯕꯗ ꯇꯤꯉꯛ ꯇꯤꯉꯛ ꯌꯦꯡꯂꯒ ꯂꯩꯈ꯭ꯔꯦ꯫ ꯃꯩꯔꯥꯕꯁꯨ ꯂꯥꯏꯖꯗ ꯃꯨꯟꯅ ꯌꯦꯡꯂꯛꯏ, ꯏꯇꯤꯡ ꯇꯤꯡꯕ ꯃꯤꯠꯌꯦꯡꯅ꯫ ꯂꯥꯏꯖꯗ ꯌꯦꯡꯅ ꯌꯦꯡꯅ ꯆꯦꯔꯣꯜꯗꯨꯒꯤ ꯋꯥꯍꯩꯁꯨ ꯃꯈꯥ ꯇꯥꯔꯛꯏ꯫ "ꯀꯪꯂꯩꯄꯥꯛꯀꯤꯅ ꯃꯄꯨꯔꯦꯝꯕꯤ, ꯃꯩꯔꯥꯕ ꯑꯩꯒꯤꯅ ꯃꯕꯦꯝꯃ, ꯂꯥꯏꯖ ꯈꯨꯃꯟꯕꯨ ꯑꯩꯒꯤ ꯃꯕꯦꯝꯃ ꯁꯤꯖ ꯑꯣꯏꯅ ꯃꯤꯌꯥꯝ ꯃꯥꯡꯗ ꯃꯩꯔꯥꯕ ꯏꯁꯥꯃꯛꯅ ꯁꯛ ꯇꯥꯛꯆꯔꯤ꯫" ꯋꯥꯍꯩꯗꯨ ꯍꯦꯛ ꯍꯥꯏꯈꯤꯕꯒ ꯅꯥꯛ ꯌꯦꯠꯇ ꯂꯩꯔꯝꯕ ꯄ꯭ꯔꯦꯁ ꯃꯦꯗꯤꯌꯥ ꯃꯌꯥꯝꯗꯣ ꯑꯃꯨꯛꯇ ꯑꯣꯏꯅ ꯀꯦꯃꯦꯔꯥ ꯅꯝꯅꯔꯛꯄꯗ ꯃꯐꯝꯗꯣ ꯀꯦꯃꯦꯔꯥꯒꯤ ꯈꯣꯟꯖꯦꯜꯅ ꯄꯨꯝꯅꯤꯟ ꯍꯦꯛ ꯅꯤꯜꯂꯤ ꯍꯥꯏꯕ ꯌꯥꯏ꯫ ꯃꯍꯩ ꯃꯍꯩ ꯏꯔꯥꯡ ꯂꯥꯡꯅꯔꯛꯂꯤ꯫ ꯑꯀꯣꯏꯕꯗꯣ ꯑꯃꯨꯛꯇꯪ ꯂꯩꯗꯨꯅ ꯌꯦꯡꯂꯝꯂꯒ ꯃꯩꯔꯥꯕ ꯁ꯭ꯇꯦꯌꯔꯀꯦꯁꯇꯨꯗ ꯇꯞꯅ ꯇꯞꯅ ꯀꯨꯝꯊꯔꯛꯂꯤ꯫ ꯃꯩꯔꯥꯕ ꯂꯥꯛꯄꯗꯣ ꯎꯕꯗ ꯄ꯭ꯔꯦꯁ ꯃꯦꯗꯤꯌꯥ ꯃꯌꯥꯝꯗꯨ ꯇꯞꯅ ꯇꯞꯅ ꯃꯅꯤꯡ ꯍꯜꯂꯤ꯫ ꯅꯤꯡꯊꯤꯖꯅ ꯁꯦꯝꯂꯕ ꯂꯩꯔꯥꯡꯒꯤ ꯂꯩꯀꯣꯜ ꯑꯃꯗ ꯃꯇꯤꯛ ꯃꯄꯥ ꯆꯥꯔꯕ, ꯑꯋꯥꯠꯄ ꯂꯩꯇꯕ ꯈ꯭ꯋꯥꯡꯖꯤꯡꯕ ꯈꯣꯏꯃꯨ ꯑꯃ ꯏꯪꯅ ꯇꯞꯅ ꯄꯥꯏꯁꯤꯜꯂꯛꯄꯒꯨꯝꯅ, ꯑꯆꯤꯛꯄ ꯎꯃꯪꯗꯒꯤ ꯂꯦꯡꯊꯣꯔꯛꯄ ꯏꯪ ꯇꯞꯂꯕ ꯅꯣꯡꯁꯥꯒꯨꯝ ꯂꯨꯝ ꯂꯨꯝ ꯂꯥꯎꯅ ꯊꯥꯡꯂꯛꯄ ꯃꯩꯔꯥꯕꯒꯤ ꯈꯣꯡꯊꯥꯡꯗ ꯊꯃꯣꯏꯗ ꯆꯣꯡꯂꯤꯕ ꯂꯥꯏꯖꯒꯤ ꯃꯤꯍꯨꯜꯗꯤ ꯀꯪꯐꯥꯜꯗ ꯏꯔꯥꯛꯅꯔꯝꯕ ꯂꯦꯝꯂꯩꯒꯨꯝ ꯑꯣꯟꯅ ꯊꯣꯏꯅ ꯆꯣꯡꯂꯛꯂꯦ꯫ ꯂꯩꯇꯥꯐꯝ ꯈꯪꯗ꯭ꯔꯦ ꯍꯥꯏꯔꯛꯂꯦ꯫ ꯃꯤꯀꯨꯞ ꯑꯁꯤ ꯐꯥꯎꯕ ꯆꯝꯂꯕ ꯃꯥꯒꯤ ꯊꯃꯣꯏꯅ ꯈꯥꯏꯗꯣꯛꯇꯨꯅ ꯊꯝꯂꯨꯗꯦ, ꯃꯥꯒꯤ ꯋꯥꯈꯜ ꯈꯥꯏꯗꯣꯛꯇꯨꯅ ꯊꯝꯗꯦ꯫ ꯅꯪꯅ ꯅꯤꯡꯊꯧꯅꯤ, ꯑꯩꯅ ꯄ꯭ꯔꯖꯥꯅꯤ꯫ ꯃꯩꯔꯥꯕ ꯑꯣꯏꯔꯝꯕꯗꯨꯅ ꯃꯥꯕꯨ ꯍꯦꯟꯅ ꯅꯨꯡꯉꯥꯏꯍꯟꯕꯒꯨꯝꯅ ꯊꯃꯣꯏꯗꯣ ꯏꯔꯥꯡ ꯂꯥꯡꯅ ꯅꯣꯛꯐꯦꯠ ꯇꯧꯅ ꯃꯩꯔꯥꯕꯗ ꯌꯦꯡꯂꯤ꯫ ꯃꯥꯅ ꯌꯦꯡꯅ ꯌꯦꯡꯅ ꯃꯩꯔꯥꯕꯁꯨ ꯑꯔꯣꯏꯕ ꯁ꯭ꯇꯦꯌꯔꯀꯦꯁ ꯑꯗꯨꯒꯤ ꯊꯥꯛ ꯌꯧꯁꯤꯜꯂꯛꯂꯦ꯫ ꯃꯥꯕꯨ ꯌꯦꯡꯂꯝꯂꯣꯏꯗ꯭ꯔꯥ ꯈꯜꯂꯨꯕ ꯑꯃꯨꯛꯇꯪ ꯌꯦꯡꯂꯝꯃꯤ ꯑꯥꯔꯊ꯭ꯔ ꯂꯩꯅ꯫ ꯃꯤꯠꯌꯦꯡꯗꯨꯒꯤ ꯃꯔꯝ ꯈꯪꯂꯝꯂꯕ ꯊꯃꯣꯏ ꯈꯨꯇꯨꯝ ꯁꯨꯒꯅꯤ, ꯂꯦꯞꯂꯤꯕ ꯈꯣꯡꯐꯝꯗꯣ ꯇꯨꯡꯍꯟꯒꯅꯤ꯫ ꯑꯗꯨꯕꯨ ꯑꯥꯔꯊ꯭ꯔ ꯈꯪꯗꯕ ꯃꯤꯠꯌꯦꯡ ꯑꯣꯏꯕꯅ ꯃꯤꯠꯌꯦꯡꯗꯨꯒꯤ ꯑꯥꯔꯊ꯭ꯔꯁꯨ ꯊꯤꯔꯨꯗ꯭ꯔꯦ꯫ ꯃꯩꯔꯥꯕꯅ ꯃꯥꯒꯤ ꯃꯄꯥ ꯂꯥꯟꯗꯨꯅ ꯆꯠꯈꯤꯕꯗꯣ ꯃꯤꯠꯌꯦꯡꯅ ꯇꯥꯟꯅꯔꯒ ꯌꯦꯡꯍꯧꯔꯤ꯫ ꯃꯩꯔꯥꯕ ꯊꯣꯛꯈ꯭ꯔꯕꯗ ꯇꯤꯜꯂꯝꯕ ꯃꯤꯌꯥꯝꯁꯨ ꯃꯍꯩ ꯃꯍꯩ ꯊꯣꯛꯅꯈ꯭ꯔꯦ꯫ ꯍꯧꯖꯤꯛꯀꯤ ꯑꯣꯏꯅ ꯂꯥꯏꯖꯗꯤ ꯀꯔꯤꯁꯨ ꯑꯣꯏꯕ ꯅꯠꯇ꯭ꯔꯤ, ꯁꯛ ꯇꯥꯛꯂꯝꯕꯇ ꯃꯉꯥꯏꯔꯤ꯫ ꯃꯁꯤꯅꯅꯤ ꯃꯈꯣꯏꯅ ꯃꯩꯔꯥꯕꯕꯨ ꯍꯦꯟꯅ ꯇꯥꯟꯅꯔꯤꯕ꯫ ꯃꯤ ꯏꯇꯥꯛ ꯇꯥꯛꯂꯕꯗ ꯂꯥꯏꯖ ꯃꯁꯥꯗꯣ ꯄꯨꯔꯥ ꯂꯩꯊꯣꯔꯛꯂꯒ ꯃꯩꯔꯥꯕꯒꯤ ꯃꯥꯏꯀꯩ ꯌꯦꯡꯂꯛꯏ꯫ ꯃꯥꯕꯨ ꯌꯦꯡꯂꯝꯕꯗꯒꯤ ꯃꯈꯨꯠꯅ ꯆꯦꯠꯅ ꯄꯥꯏꯔꯤꯕ ꯀꯨꯟꯗꯣꯗꯣ ꯊꯥꯡꯒꯠꯂꯒ ꯑꯃꯨꯛ ꯌꯦꯡꯂꯤ꯫ ꯃꯥꯏꯊꯣꯡꯗꯒꯤ ꯈꯔ ꯂꯥꯞꯊꯣꯛꯂꯗꯨꯅ ꯂꯥꯞꯅ ꯆꯠꯂꯤꯕ ꯃꯩꯔꯥꯕꯒꯤ ꯃꯄꯥꯗ ꯊꯝꯂꯒ ꯌꯦꯡꯉꯤ ꯀꯨꯟꯗꯣꯗꯣ꯫ ꯃꯃꯤꯠ ꯃꯅꯥ ꯈꯨꯖꯤꯜꯂꯒ ꯅꯣꯛꯃꯤ ꯅꯣꯛꯃꯤ ꯌꯦꯡꯗꯨꯅ ꯆꯤꯝꯕꯥꯜꯗ ꯇꯞꯅ ꯁꯣꯜꯂꯛꯏ꯫ ꯂꯦꯡꯖꯔꯣꯏ ꯂꯩꯔꯥꯡ ꯄꯔꯦꯡ ꯑꯣꯏꯅ, ꯍꯧꯖꯔꯣꯏ ꯅꯨꯡꯁꯤ ꯌꯣꯠꯂꯦꯡ ꯑꯣꯏꯅ, ꯆꯥꯏꯊꯣꯛꯂꯦ ꯂꯩꯔꯥꯡ ꯎꯐꯨꯜꯂꯛꯇ, ꯈꯣꯝꯒꯠꯄꯤꯌꯨ ꯅꯪꯅ ꯆꯠꯄꯗ꯫ ꯋꯥꯈꯜꯗꯒꯤ ꯊꯣꯔꯛꯄ ꯃꯤꯅꯣꯛꯇꯨꯒ ꯂꯣꯏꯅꯅ ꯅꯣꯛꯃꯤ ꯅꯣꯛꯃꯤ ꯇꯧꯔꯒ ꯃꯈꯨꯠꯇ ꯄꯥꯏꯔꯤꯕ ꯀꯨꯟꯗꯣꯗꯣ ꯃꯩꯔꯥꯕꯒꯤ ꯃꯥꯏꯀꯩꯂꯣꯝꯗ ꯑꯣꯟꯁꯤꯜꯂꯒ ꯂꯥꯛꯇꯅ ꯂꯪꯈꯤ꯫ ꯃꯅꯥꯛ ꯌꯧꯔꯣꯏ ꯍꯥꯏꯕ ꯈꯪꯉꯤ, ꯑꯗꯨꯕꯨ ꯃꯊꯣꯡ ꯆꯥꯗ꯭ꯔꯕ ꯋꯥꯈꯜ ꯃꯥꯗꯤ ꯄꯦꯟꯖꯕꯅꯤ ꯇꯨꯡꯗ ꯇꯝꯍꯧꯕ ꯁꯩꯍꯦꯛꯇ꯫ ꯂꯩꯃꯥꯏꯗ ꯇꯥꯈꯤꯅꯤ ꯈꯪꯅ ꯈꯪꯅ ꯂꯪꯈꯤꯕꯅꯤ꯫ ꯑꯗꯨꯕꯨ ꯅꯨꯄꯥ ꯑꯃꯅ ꯄ꯭ꯔꯞ ꯄ꯭ꯔꯞ ꯆꯪꯁꯤꯜꯂꯒ ꯈꯨꯟꯈꯤꯕꯗꯨ ꯎꯕꯗ ꯂꯥꯏꯖ ꯉꯛꯅ ꯆꯞ ꯂꯦꯞꯂꯒ ꯌꯦꯡꯂꯛꯏ꯫ ꯅꯨꯄꯥꯗꯨꯁꯨ ꯀꯨꯟꯗꯣꯗꯨ ꯇꯞꯅ ꯈꯨꯟꯒꯠꯂꯒ ꯂꯥꯏꯖꯒꯤ ꯅꯥꯛꯇ ꯆꯪꯉꯛꯏ꯫ ꯅꯣꯛꯃꯤ ꯅꯣꯛꯃꯤ ꯇꯧꯔꯒ ꯍꯥꯏꯔꯛꯏ, "ꯂꯩ ꯂꯪꯊꯣꯛꯏꯗꯤ ꯀꯩꯒꯤꯅꯣ? ꯀꯨꯟꯗꯣꯁꯤ ꯌꯥꯝꯅꯁꯨ ꯐꯖꯔꯤ꯫" ꯋꯥꯍꯩꯗꯨ ꯂꯥꯏꯖꯗ ꯆꯪꯈꯤꯗ꯭ꯔꯦ꯫ ꯃꯥꯡꯗ ꯂꯦꯞꯂꯤꯕ ꯃꯤꯁꯛꯇꯨꯒꯤ ꯁꯛꯇꯝ ꯎꯕꯗ ꯇꯥ ꯇꯥ ꯃꯀꯣꯛ ꯅꯣꯟꯊꯩ꯫ ꯃꯥꯒꯤ ꯃꯇꯧꯗ ꯅꯨꯄꯥꯗꯣ ꯍꯦꯟꯅ ꯅꯣꯛꯂꯒ ꯃꯈꯥ ꯇꯥꯔꯛꯏ, "ꯃꯕꯦꯝꯃꯅ ꯑꯩꯉꯣꯟꯗ ꯀꯣꯛ ꯅꯣꯟꯕ ꯍꯧꯅꯗꯦꯗ꯫ ꯑꯗꯣ ꯍꯧꯖꯤꯛ ꯐꯥꯎꯒꯤꯗꯤ ꯑꯣꯏꯗ꯭ꯔꯤꯕꯅꯤꯅ ꯁꯨꯝ ꯅꯣꯜꯂꯁꯨ ꯀꯥꯏꯗꯦ꯫ ꯃꯤꯡꯗꯣ ꯂꯥꯏꯖ ꯍꯥꯏꯕꯅꯤꯀꯣ꯫" ꯍꯥꯏꯈ꯭ꯔꯕꯗꯤ ꯂꯣꯏꯔꯦ, ꯂꯦꯞꯈ꯭ꯔꯕꯗꯤ ꯂꯦꯞꯈ꯭ꯔꯕꯅꯤ꯫ ꯂꯥꯛꯂꯤꯕ ꯃꯤꯌꯥꯝꯗꯨ ꯃꯍꯩ ꯃꯍꯩ ꯂꯥꯡꯈꯠꯅꯔꯛꯂꯦ꯫ ꯃꯥꯒꯤ ꯃꯥꯒꯤ ꯊꯣꯛꯄ ꯂꯨꯍꯣꯡꯕꯗꯨꯒꯤ ꯃꯇꯥꯡꯗ ꯋꯥ ꯉꯥꯡꯅꯔꯤ꯫ ꯑꯅꯤꯗꯨꯅ ꯂꯦꯞꯂꯤꯉꯩ ꯒꯥꯔꯗ ꯈꯔ ꯆꯪꯉꯛꯇꯨꯅ ꯂꯥꯏꯖꯕꯨ ꯄꯨꯊꯣꯛꯈ꯭ꯔꯦ꯫ ꯃꯥꯕꯨ ꯀꯤꯔꯨꯞ ꯀꯤꯔꯨꯞ ꯌꯦꯡꯂꯝꯂꯒ ꯂꯥꯏꯖꯅ ꯆꯠꯈꯤꯕꯗꯨ ꯎꯕꯗ ꯔꯣꯀꯤ ꯃꯣꯃꯣꯟ ꯅꯣꯛꯂꯒ ꯃꯊꯣꯝꯇ ꯁꯣꯜꯂꯤ꯫ "ꯀꯌꯥꯗ ꯆꯝꯂꯤꯅꯣ? ꯑꯩꯈꯣꯏ ꯏꯃꯥꯁꯤꯁꯦ ꯌꯥꯝ ꯍꯩꯅ ꯈꯜꯂꯤꯗ꯫" ꯁꯣꯝꯗꯅ ꯀꯝꯗꯧꯔꯤ? ꯃꯩꯔꯥꯕ ꯂꯨꯍꯣꯡꯂꯅꯤ ꯍꯥꯏꯕ ꯄꯥꯎ ꯇꯥꯔꯕꯗ ꯂꯤꯟꯗꯥ ꯅꯤꯡꯉꯝꯗꯕ ꯄꯦꯟꯗꯕ ꯀꯌꯥꯗꯣ ꯃꯄꯥꯗ ꯑꯣꯟꯁꯤꯟꯗꯨꯅ ꯇꯥꯏꯅꯔꯤ꯫ "ꯀꯩꯅꯣ ꯕꯕꯥꯅ ꯈꯜꯂꯤꯁꯤꯕꯣ? ꯃꯇꯝ ꯄꯨꯝꯅꯃꯛꯇ ꯃꯥꯒꯤ ꯃꯥꯡꯅꯕꯇ ꯁꯤꯜꯂꯤꯕ ꯕꯕꯥꯅ ꯃꯁꯤꯒꯤ ꯐꯤꯔꯦꯞꯁꯤꯅ ꯐꯔꯦ ꯈꯜꯂꯤꯕ ꯀꯩꯒꯤꯅꯣ? ꯃꯥꯡꯍꯟꯕꯒꯤ ꯃꯥꯡꯍꯟꯕ, ꯅꯆꯥ ꯑꯩꯕꯨ ꯃꯥꯡꯍꯟꯕꯤꯕ ꯌꯥꯗꯕ꯭ꯔꯣ? ꯑꯩꯅ ꯃꯥꯕꯨ ꯀꯌꯥꯝ ꯅꯨꯡꯁꯤ ꯍꯥꯏꯕ ꯈꯪꯅ ꯈꯪꯅ꯫" ꯂꯤꯟꯗꯥ ꯋꯥ ꯃꯈꯥ ꯇꯥꯕ ꯉꯝꯗ ꯆꯞ ꯂꯦꯞꯂꯒ ꯃꯄꯥꯗ ꯋꯥꯔꯧꯅ ꯌꯦꯡꯉꯤ꯫ ꯃꯆꯥꯒꯤ ꯃꯇꯧ ꯈꯪꯂꯕꯁꯨ ꯀꯨꯟꯖꯣ ꯊꯧꯋꯥ ꯁꯥꯗ ꯈꯨꯝꯃꯤ꯫ "ꯃꯗꯨꯅ ꯅꯪꯒꯤ ꯋꯥꯈꯜꯅꯤ꯫ ꯑꯉꯥꯡ ꯅꯈꯣꯏꯅ ꯐꯔꯦ ꯈꯟꯕ ꯂꯝꯕꯤ ꯑꯃꯠꯇ ꯐꯕ ꯑꯣꯏꯔꯣꯏ꯫ ꯄꯨꯝꯅꯃꯛ ꯅꯪꯒꯤ ꯐꯅꯕꯅꯤ꯫" "ꯑꯩꯒꯤ ꯐꯅꯕꯅꯤ ꯍꯥꯏꯔꯒ ꯃꯩꯔꯥꯕꯕꯨ ꯑꯇꯣꯞꯄ ꯅꯨꯄꯤ ꯑꯃꯒ ꯂꯨꯍꯣꯡꯕ, ꯃꯁꯤꯕꯨ ꯑꯩꯒꯤ ꯐꯅꯕ꯭ꯔꯣ?" ꯍꯟꯗꯛꯃꯨꯛꯇꯤ ꯀꯨꯟꯖꯣ ꯈꯣꯟ ꯋꯥꯡꯈꯠꯂꯞ ꯇꯧꯅ ꯆꯩꯔꯛꯏ꯫ "ꯍꯟꯖꯤꯟ ꯍꯟꯖꯤꯟ ꯑꯩꯒꯤ ꯆꯤꯟꯊꯛꯇ ꯈꯨꯝꯒꯅꯨ꯫ ꯅꯪꯅ ꯄꯥꯝꯖꯔꯤꯕ ꯅꯤꯡꯊꯧꯁꯦ ꯃꯤꯀꯨꯞ ꯈꯔ ꯈꯛꯇꯒꯤ ꯉꯥꯟꯕ ꯂꯥꯃꯩ ꯊꯥꯟꯕꯤꯅꯤ꯫ ꯃꯃꯤ ꯁꯥꯝꯒꯗꯕꯒꯤ ꯉꯥꯏꯗꯨꯅ ꯂꯩꯔꯕ ꯃꯥꯒꯤ ꯄꯨꯟꯁꯤ ꯂꯝꯕꯤꯗ ꯏꯆꯥꯕꯨ ꯂꯪꯁꯤꯜꯂꯒ ꯁꯔꯨꯛ ꯌꯥꯍꯟꯒꯗꯕ ꯅꯠꯇꯦꯅꯦ꯫ ꯃꯃꯥꯡꯗꯁꯨ ꯍꯟꯖꯤꯟ ꯍꯟꯖꯤꯟ ꯍꯥꯏꯈ꯭ꯔꯕꯅꯤ, ꯑꯃꯨꯛꯁꯨ ꯍꯟꯅ ꯍꯥꯏꯔꯤ꯫ ꯅꯪꯗꯤ ꯔꯣꯀꯤꯒ ꯂꯨꯍꯣꯡꯒꯗꯕꯅꯤ꯫ ꯄꯨꯝꯅꯃꯛ ꯔꯣꯀꯤꯒꯤ ꯑꯣꯏꯒꯗꯕꯒꯤ ꯉꯥꯏꯗꯨꯅ ꯂꯩꯔꯕꯅꯤ꯫ ꯃꯁꯤꯒꯤꯗꯃꯛꯅꯤ ꯑꯩꯅ ꯃꯃꯥ ꯏꯕꯦꯝꯃꯒ ꯂꯣꯏꯅꯔꯒ ꯔꯣꯀꯤꯅ ꯄꯨꯝꯅꯃꯛ ꯑꯣꯏꯅꯕ ꯁꯤꯜꯂꯤꯕ, ꯃꯁꯤ ꯄꯨꯝꯅꯃꯛꯁꯦ ꯅꯪꯒꯤꯅꯤ꯫" ꯃꯄꯥꯒꯤ ꯃꯤꯅꯨꯡꯁꯤ ꯂꯩꯇ꯭ꯔꯕ ꯋꯥꯍꯩꯗꯨꯗ ꯂꯤꯟꯗꯥ ꯃꯄꯤ ꯏꯔꯥ ꯆꯦꯜꯂꯛꯂꯦ꯫ ꯎꯄꯥꯏꯗꯤ ꯂꯩꯇ ꯃꯄꯥꯕꯨ ꯋꯥꯔꯧꯅ ꯌꯦꯡꯂꯒ, "ꯔꯣꯀꯤꯒꯤꯗꯃꯛ ꯍꯣꯠꯅꯔꯤꯕ ꯑꯗꯨꯝꯅ ꯌꯥꯝꯕꯨꯡꯒꯤꯗꯃꯛ ꯍꯣꯠꯅꯕꯤꯕꯗꯤ ꯀꯔꯤ ꯀꯥꯏꯕꯒꯦ? ꯃꯥꯕꯨ ꯃꯊꯟꯇ ꯏꯟꯊꯣꯛꯇꯨꯅ ꯊꯝꯃꯤꯁꯦ ꯀꯩꯒꯤꯅꯣ? ꯃꯃꯥ ꯏꯕꯦꯝꯃꯗꯒꯤ ꯂꯥꯞꯊꯣꯛꯂꯒ ꯃꯥꯒꯤ ꯃꯇꯦꯡ ꯄꯥꯡꯕꯤꯕꯗꯤ ꯀꯩ ꯀꯥꯏꯒꯦ ꯕꯕꯥ?" ꯀꯨꯟꯖꯣ ꯃꯆꯥꯕꯨ ꯍꯥꯏꯐꯦꯠꯇꯪ ꯌꯦꯡꯂꯛꯏ꯫ ꯃꯤꯠꯌꯦꯡꯗꯨ ꯊꯨꯅꯃꯛ ꯊꯩꯗꯣꯛꯂꯒ ꯃꯈꯨꯠꯇ ꯄꯥꯏꯔꯤꯕ ꯈꯕꯔꯗꯨꯗ ꯑꯣꯟꯁꯤꯟꯈ꯭ꯔꯦ꯫ ꯑꯗꯨꯒ ꯌꯥꯝ ꯊꯧꯁꯥꯗꯅ ꯈꯨꯝꯃꯛꯏ ꯑꯃꯨꯛꯁꯨ, "ꯅꯣꯡꯃꯥꯡꯈꯥ ꯃꯈꯣꯡꯗ ꯁꯨꯍꯤ ꯗ꯭ꯔꯝ 1000 ꯍꯩꯖꯤꯜꯂꯕꯁꯨ ꯊꯨꯝꯃꯨ ꯍꯥꯏꯕ ꯌꯥꯔꯔꯣꯏ꯫ ꯃꯃꯤ ꯁꯥꯝꯂꯕ ꯄꯨꯟꯁꯤ ꯑꯃꯕꯨ ꯃꯆꯨ 7, 10 ꯊꯣꯛꯅ ꯁꯪꯖꯤꯜꯂꯕꯁꯨ ꯃꯃꯤ ꯁꯦꯡꯂꯛꯎ ꯌꯥꯔꯣꯏ꯫ ꯃꯃꯥ ꯏꯕꯦꯝꯃꯅ ꯑꯆꯥꯟꯕ ꯃꯤꯁꯛ ꯈꯪꯒꯗꯕꯅꯤ꯫ ꯃꯃꯥ ꯏꯕꯦꯝꯃꯒꯤ ꯈꯨꯠꯇ ꯄꯨꯝꯅꯃꯛ ꯂꯩꯔꯤꯕꯅꯤ꯫ ꯃꯔꯝ ꯑꯁꯤꯅ ꯃꯥꯒꯤ ꯁꯣꯔꯒꯤ ꯃꯥꯏꯀꯩ ꯌꯦꯡꯂꯒ ꯈꯣꯡꯊꯥꯡꯁꯦ ꯊꯥꯡꯒꯗꯕꯅꯤ꯫" ꯑꯗꯨꯛ ꯃꯤꯍꯧ ꯆꯥꯎꯕ ꯃꯄꯥꯒꯤ ꯋꯥꯈꯜꯗꯣ ꯍꯣꯡꯍꯟꯕ ꯉꯝꯂꯔꯣꯏ ꯈꯜꯂꯨꯕꯗ ꯂꯤꯟꯗꯥ ꯍꯦꯟꯅ ꯍꯦꯟꯅ ꯊꯃꯣꯏ ꯀꯥꯏꯔꯛꯂꯦ꯫ ꯁꯥꯎꯅꯤꯡꯉꯤ ꯍꯥꯏꯗꯨꯅꯁꯨ ꯃꯄꯥꯒꯤ ꯃꯥꯌꯣꯛꯇ ꯂꯦꯞꯄꯗꯤ ꯉꯝꯗꯕꯅ ꯃꯗꯣꯝ ꯇꯨꯃꯤꯟ ꯈꯥꯡꯖꯤꯟꯖꯕꯅꯤ꯫ ꯍꯥꯏꯅ ꯍꯥꯏꯅ ꯃꯇꯝ ꯃꯥꯒꯤ ꯈꯣꯡꯊꯥꯡꯗꯤ ꯐꯥꯔꯨꯕ ꯌꯥꯗꯦ, ꯈꯥꯝꯂꯨꯕꯁꯨ ꯉꯝꯗꯦ꯫ ꯂꯦꯞꯇꯅ ꯑꯗꯨꯃꯛ ꯆꯠꯈꯤꯕꯅ ꯃꯥꯒꯤ ꯃꯥꯒꯤ ꯑꯣꯏꯕ ꯊꯧꯔꯝ ꯁꯤꯟꯊꯥ ꯄꯨꯗꯨꯅ ꯂꯥꯛꯂꯦ꯫ ꯇꯔꯥꯏꯅ ꯂꯧꯔꯨꯕ ꯋꯥꯅ ꯇꯁꯦꯡ ꯇꯁꯦꯡ ꯑꯣꯏꯔꯛꯂꯕꯗ ꯅꯟꯗꯣꯗꯤ ꯂꯩꯕ ꯉꯝꯗ꯭ꯔꯦ꯫ ꯂꯥꯏꯔꯖꯔꯕꯁꯨ ꯃꯆꯥꯕꯨ ꯀꯦꯅ ꯃꯧꯅ ꯅꯨꯡꯉꯥꯏꯅ ꯊꯝꯖꯕꯅꯤ꯫ ꯅꯥꯏꯇꯣꯝ ꯄꯣꯛꯆꯕꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯑꯁꯨꯝꯅ ꯍꯦꯛ ꯍꯦꯛ ꯁꯩꯊꯥꯅꯩ ꯃꯃꯥ ꯃꯄꯥ ꯑꯣꯏꯕꯁꯤꯡꯅ ꯃꯆꯥꯁꯤꯡꯕꯨ꯫ ꯃꯕꯦꯝꯃꯅꯤ ꯇꯥꯛꯈꯤꯕ ꯅꯨꯃꯤꯠꯇꯨꯒꯤ ꯅꯨꯃꯤꯗꯥꯡ ꯑꯗꯣ ꯏꯃꯨꯡ ꯑꯅꯤ ꯁꯛꯈꯪ ꯃꯥꯏꯈꯪꯅꯅꯕ ꯑꯣꯏꯅ ꯍꯣꯇꯦꯜ ꯑꯃꯗ ꯗꯤꯅꯔ ꯆꯥꯃꯤꯟꯅꯅꯕ ꯍꯥꯏꯗꯨꯅ ꯃꯤꯠꯁꯨꯗꯥꯅ ꯅꯟꯗꯣ ꯑꯃꯗꯤ ꯂꯥꯏꯖꯕꯨ ꯃꯤ ꯊꯥꯔꯛꯇꯨꯅ ꯂꯧꯍꯜꯂꯔꯦ꯫ ꯃꯤꯠꯅ ꯀꯨꯞꯄꯗ ꯑꯣꯏꯔꯛꯂꯤꯕ ꯃꯇꯧ ꯃꯌꯥꯝꯁꯤꯗ ꯃꯍꯩ ꯃꯍꯩ ꯂꯣꯏꯅ ꯉꯛꯅꯔꯦ꯫ ꯑꯗꯨꯕꯨ ꯀꯨꯝꯍꯩꯅꯤ ꯊꯃꯣꯏꯗ, ꯌꯦꯛꯅꯕ ꯑꯅꯤꯒꯤ ꯅꯨꯡꯗ ꯁꯥꯟꯅꯔꯤꯕ ꯀꯨꯝꯍꯩꯅꯤ꯫ ꯍꯣꯇꯦꯜ ꯑꯗꯨꯁꯨ ꯀꯣꯅꯨꯡꯒꯤ ꯑꯣꯏꯕ ꯍꯣꯇꯦꯜꯅꯤ꯫ ꯏꯆꯤꯛ ꯆꯤꯛꯅ ꯃꯒꯨꯟ ꯂꯩꯕ, ꯃꯃꯜ ꯇꯥꯡꯂꯕ ꯄꯦꯟꯇꯤꯡ ꯀꯌꯥꯁꯨ ꯐꯛꯂꯥꯡꯗꯨꯗ ꯊꯦꯠꯂꯤ꯫ ꯁꯥꯡꯅ ꯊꯥꯔꯤꯕ ꯇꯦꯕꯜꯗꯨꯗ ꯃꯥꯏꯀꯩ ꯑꯅꯤꯃꯛ ꯃꯥꯏ ꯃꯥꯏ ꯑꯣꯟꯁꯤꯟꯅꯗꯨꯅ ꯐꯝꯂꯤ꯫ ꯃꯤꯠꯁꯨꯗꯥꯅ ꯈ꯭ꯋꯥꯏꯗꯒꯤ ꯃꯀꯣꯛꯇ ꯐꯝꯂꯤ꯫ ꯃꯊꯪꯗꯅ ꯃꯩꯔꯥꯕ, ꯑꯗꯨꯒ ꯃꯊꯪꯗꯅ ꯔꯣꯀꯤ꯫ ꯃꯥꯌꯣꯛꯅꯕꯗꯅ ꯑꯃꯨꯛ ꯌꯦꯡꯂꯛꯄꯗ ꯃꯩꯔꯥꯕꯒꯤ ꯃꯥꯌꯣꯛꯇ ꯂꯥꯏꯖ ꯐꯝꯂꯤ, ꯑꯗꯨꯒ ꯃꯤꯠꯁꯨꯗꯥꯒꯤ ꯃꯥꯌꯣꯛꯅꯕꯗ ꯅꯟꯗꯣ ꯐꯝꯂꯤ꯫ ꯀꯥ ꯑꯗꯣ ꯏꯆꯤꯛ ꯆꯤꯛꯏ꯫ ꯀꯅꯥꯅꯁꯨ ꯋꯥ ꯉꯥꯡꯅꯗꯦ꯫ ꯃꯈꯣꯏꯕꯨ ꯎꯕꯗ ꯂꯥꯏꯖ ꯈꯧꯇꯛ ꯆꯥꯏ꯫ ꯃꯃꯥꯏꯗꯣ ꯅꯣꯟꯊꯔꯒ ꯂꯩ꯫ ꯑꯆꯤꯛꯄꯗꯨꯒꯤ ꯇꯥꯟꯖꯥ ꯂꯧꯔꯒ ꯃꯤꯠꯁꯨꯗꯥꯅ ꯅꯣꯛꯃꯤ ꯅꯣꯛꯃꯤ ꯋꯥꯔꯤ ꯍꯧꯔꯛꯂꯦ꯫ "ꯋꯥꯔꯧꯕꯤꯅꯨ ꯇꯥꯗ, ꯋꯥꯐꯝ ꯑꯁꯤ ꯇꯥꯍꯥ ꯇꯥꯍꯥ ꯇꯧꯏ ꯍꯥꯏꯕꯒꯤ ꯅꯨꯡꯉꯥꯏꯇꯕ ꯇꯧꯕꯤꯒꯅꯨ꯫ ꯑꯩꯈꯣꯏꯁꯨ ꯎꯄꯥꯏ ꯑꯃ ꯂꯩꯇꯗꯨꯅ ꯇꯧꯖꯕ꯫ ꯏꯆꯥꯕꯨ ꯅꯤꯡꯊꯧ ꯑꯣꯏꯔꯦ ꯍꯥꯏꯗꯅ ꯍꯦꯛ ꯂꯥꯎꯊꯣꯛꯂꯨꯔꯕꯅꯤꯅ ꯂꯨꯍꯣꯡ ꯈꯣꯡꯗꯣꯡꯕꯒꯤ ꯋꯥꯐꯝ ꯑꯃ ꯂꯥꯛꯀꯗꯧꯔꯤꯕ꯫ ꯃꯌꯥꯝꯒꯤ ꯆꯤꯟꯗꯒꯤ ꯂꯨꯍꯣꯡꯕꯒꯤ ꯋꯥꯐꯝꯁꯦ ꯍꯧꯗꯣꯛꯅꯔꯛꯇ꯭ꯔꯤꯉꯩ ꯑꯩꯈꯣꯏꯅ ꯍꯥꯟꯅ ꯁꯤꯟꯖꯕꯅꯤ꯫ ꯃꯁꯤꯗ ꯇꯥꯗꯒꯤ ꯋꯥꯈꯜ ꯂꯥꯟꯅ ꯆꯠꯄꯤꯒꯅꯨ꯫" ꯏꯪꯅ ꯇꯞꯅ ꯍꯥꯏꯔꯛꯂꯤꯕ ꯋꯥꯗꯨꯗ ꯅꯟꯗꯣꯅ ꯌꯦꯠꯄꯒꯤ ꯍꯛ ꯂꯩꯇꯦ꯫ ꯃꯥꯁꯨ ꯅꯣꯂꯨꯛꯅ ꯈꯨꯝꯃꯤ꯫ "ꯑꯩꯈꯣꯏ ꯀꯔꯤꯁꯨ ꯅꯨꯡꯉꯥꯏꯇꯕ ꯂꯩꯖꯗꯦ꯫ ꯑꯩꯈꯣꯏꯒꯤ ꯂꯥꯏꯕꯛ ꯐꯕꯅꯤ ꯈꯟꯖꯔꯤꯕꯅꯤ꯫ ꯏꯆꯥꯅ ꯃꯇꯤꯛ ꯆꯥꯗꯕꯁꯤꯗ ꯑꯗꯨ ꯋꯥꯖꯕꯒꯤ ꯋꯥꯅꯤ꯫" ꯅꯟꯗꯣꯒꯤ ꯋꯥꯍꯩꯗꯨꯗ ꯃꯤꯠꯁꯨꯗꯥ ꯂꯥꯏꯖꯗ ꯌꯦꯡꯂꯛꯏ꯫ ꯂꯨꯛꯊꯗꯨꯅ ꯂꯩꯔꯤꯕꯗꯣ ꯎꯕꯗ ꯅꯣꯛꯐꯦꯠ ꯇꯧꯅ, "ꯍꯩꯔꯒ ꯄꯣꯛꯂꯛꯄ ꯀꯅꯥꯁꯨ ꯂꯩꯕ ꯅꯠꯇꯦꯗ꯫ ꯃꯇꯤꯛ ꯆꯥꯔꯒ ꯀꯅꯥꯁꯨ ꯂꯥꯛꯇꯕꯅꯤ꯫ ꯈꯪꯗꯕꯗꯨꯕꯨꯗꯤ ꯇꯥꯛꯂꯒ ꯈꯪꯒꯗꯧꯕꯅꯤ꯫ ꯃꯕꯦꯝꯃ ꯑꯣꯏꯒꯗꯧꯔꯤꯕꯅꯤ, ꯁꯦꯟꯅꯕꯤ ꯁꯦꯟꯅꯕ ꯀꯌꯥꯅ ꯀꯣꯏꯁꯤꯜꯂꯒ ꯂꯩꯒꯗꯧꯔꯤꯕꯅꯤ꯫ ꯍꯦꯟꯅ ꯋꯥꯅꯤꯡꯉꯥꯏ ꯂꯩꯕ ꯅꯠꯇꯦꯗ꯫" ꯋꯥꯗꯨ ꯇꯥꯔꯒ ꯅꯟꯗꯣ ꯅꯣꯛꯐꯦꯠ ꯇꯧꯖꯩ꯫ ꯇꯁꯦꯡꯅ ꯍꯥꯏꯔꯤꯕ ꯋꯥꯒꯨꯝ ꯅꯤꯡꯂꯗꯨꯅ ꯁꯥꯔꯝꯕ ꯃꯊꯥ ꯈꯖꯤꯛꯇ ꯑꯣꯏꯔꯕꯁꯨ ꯀꯣꯛꯆꯕꯒꯨꯝ ꯇꯧꯔꯤ꯫ ꯑꯁꯨꯝꯅ ꯉꯥꯏꯍꯥꯛ ꯂꯩꯔꯤꯉꯩ ꯃꯤꯀꯨꯞꯇꯨꯗ ꯆꯥꯅꯕꯁꯨ ꯃꯊꯪ ꯃꯊꯪ ꯄꯨꯁꯤꯜꯂꯛꯂꯦ꯫ ꯇꯦꯕꯜꯗꯨꯗ ꯍꯦꯛ ꯊꯝꯂꯒ ꯔꯣꯀꯤꯅ ꯅꯣꯛꯂꯗꯨꯅ ꯍꯥꯏꯔꯛꯏ, "ꯋꯥꯔꯤ ꯁꯥꯔꯤ ꯍꯥꯏꯕꯕꯨ ꯆꯥꯅꯕꯁꯤꯁꯨ ꯀꯨꯏꯅ ꯊꯝꯕꯗꯤ ꯐꯠꯇꯦ꯫ ꯑꯩꯈꯣꯏ ꯌꯥꯝꯕꯨꯡꯁꯨ ꯑꯌꯨꯛꯇꯒꯤ ꯀꯣꯏꯆꯦꯟ ꯆꯦꯟꯕꯗ ꯀꯩꯝꯇ ꯆꯥꯈꯤꯗꯕꯅꯤ꯫ ꯍꯥꯟꯅ ꯆꯥꯅꯕ ꯇꯧꯁꯦ ꯃꯌꯥꯝ꯫" ꯔꯣꯀꯤꯒꯤ ꯏꯔꯥꯏ ꯂꯥꯏꯊꯣꯔꯛꯄ ꯋꯥꯗꯨꯗ ꯃꯤꯠꯁꯨꯗꯥ ꯔꯣꯀꯤꯗ ꯌꯦꯡꯂꯒ ꯆꯩꯁꯤꯟꯅꯔꯛꯏ, "ꯏꯃꯥꯒꯤ ꯑꯇꯣꯝꯕ, ꯅꯪꯕꯨ ꯈꯤꯇꯁꯨ ꯂꯦꯝꯃꯨꯗ꯫" ꯃꯃꯥꯒꯤ ꯋꯥꯍꯩꯗꯨꯗ ꯔꯣꯀꯤ ꯆꯞ ꯂꯦꯞꯈ꯭ꯔꯦ꯫ ꯃꯤꯠꯁꯨꯗꯥ ꯅꯣꯛꯂꯒ ꯅꯟꯗꯣꯗ ꯑꯃꯨꯛ ꯑꯣꯟꯁꯤꯜꯂꯛꯂꯦ꯫ "ꯃꯁꯤꯃꯅ ꯅꯤꯡꯊꯧꯒꯤ ꯃꯅꯥꯎꯅꯤ ꯍꯥꯏꯕꯒꯤ ꯄꯣꯡꯊꯣꯛꯄ ꯆꯥꯎꯊꯣꯛꯄ ꯃꯆꯦꯠ ꯑꯃꯐꯥꯎ ꯍꯦꯛ ꯂꯩꯇꯕ꯫ ꯃꯤ ꯈꯨꯗꯤꯡꯃꯛ ꯆꯞ ꯃꯥꯟꯅꯩ, ꯁꯤ ꯈꯛꯇꯅꯤ꯫ ꯑꯃꯒꯁꯨ ꯍꯦꯛꯇ ꯅꯨꯡꯁꯤꯅ ꯂꯣꯏꯅꯩ꯫ ꯑꯇꯣꯟꯕ ꯑꯃꯁꯨ ꯆꯪꯁꯤꯜꯂꯒ ꯍꯦꯛꯇ ꯃꯇꯦꯡ ꯄꯥꯡꯂꯨꯏ꯫ ꯅꯟꯗꯣ ꯇꯞꯅ ꯈꯨꯝꯃꯤ, "ꯑꯩꯈꯣꯏꯁꯨ ꯎꯖꯩ꯫" ꯃꯤꯠꯁꯨꯗꯥ ꯅꯣꯛꯃꯤ ꯅꯣꯛꯃꯤ ꯑꯗꯨꯃꯛ ꯃꯈꯥ ꯇꯥꯔꯛꯏ, "ꯃꯌꯥꯝꯅ ꯂꯣꯏꯅ ꯈꯪꯕꯅꯤ꯫ ꯂꯩꯕꯥꯛꯀꯤ ꯅꯤꯡꯊꯧꯒꯤ ꯊꯧꯁꯤꯗꯤ ꯑꯌꯥꯝꯕꯅ ꯃꯥꯅ ꯂꯣꯏꯅ ꯄꯨꯕꯅꯤꯗꯣ꯫ ꯑꯩꯅ ꯉꯝꯗ꯭ꯔꯦ ꯈꯖꯤꯛꯇ ꯍꯥꯏꯕꯗ ꯃꯥꯅ ꯀꯣꯏꯆꯦꯟ ꯆꯦꯜꯂꯒ ꯍꯣꯠꯅꯕ ꯃꯌꯥꯝꯅ ꯂꯣꯏꯅ ꯁꯛꯈꯪꯅꯕꯅꯤ꯫" ꯃꯤꯠꯁꯨꯗꯥꯅ ꯔꯣꯀꯤꯕꯨ ꯑꯗꯨꯛ ꯊꯋꯥꯏ ꯇꯥꯅ ꯊꯥꯒꯠꯂꯤꯕꯗꯣ ꯇꯥꯔꯒ ꯂꯥꯏꯖꯥ ꯋꯥꯈꯜ ꯈꯟꯕ ꯍꯧꯈ꯭ꯔꯦ꯫ ꯃꯃꯤꯠꯇꯨꯅ ꯃꯤꯠꯁꯨꯗꯥꯗ ꯇꯔꯨ ꯇꯔꯨ ꯌꯦꯡꯂꯒ ꯋꯥꯈꯜꯗ ꯈꯜꯂꯤ, "ꯀꯩ ꯃꯃꯥꯅꯣ ꯁꯤꯕꯣ? ꯉꯁꯤꯒꯤ ꯍꯤꯔꯣ ꯑꯣꯏꯔꯤꯕ ꯃꯆꯥꯅꯨꯄꯥꯁꯦ ꯊꯥꯒꯠꯈꯤꯗꯦ ꯍꯥꯏꯗꯦ, ꯃꯅꯥꯎ ꯅꯨꯄꯥ ꯑꯣꯏꯅ ꯊꯥꯒꯠꯂꯤꯁꯦ꯫ ꯍꯣ ꯏꯅꯦꯝꯄꯣꯛ, ꯅꯆꯥꯅꯨꯄꯥ ꯑꯍꯟꯒꯤꯁꯨ ꯈꯤꯇ ꯍꯥꯏꯔꯛꯎꯅꯦ, ꯈꯤꯇ ꯈꯪꯖꯒꯦ ꯃꯤ꯫" ꯃꯄꯥꯒ ꯃꯤꯠꯁꯨꯗꯥꯒ ꯋꯥꯔꯤ ꯁꯥꯟꯅꯔꯤꯕꯗꯣ ꯍꯥꯏꯐꯦꯠ ꯌꯦꯡꯂꯒ ꯋꯥꯈꯜ ꯈꯟꯅ ꯈꯟꯅ ꯚꯥꯞ ꯑꯣꯏꯗ ꯃꯃꯥꯡꯗ ꯂꯩꯔꯤꯕ ꯉꯧꯔꯣꯛ ꯉꯧꯕ ꯑꯦꯟꯁꯥꯡ ꯍꯥꯞꯄ ꯕꯥꯎꯜꯗꯨꯗ ꯌꯥꯎꯔꯤꯕ ꯈꯥꯕꯩꯗꯣ ꯇꯥꯞ ꯂꯥꯝꯂꯨꯏ꯫ ꯂꯥꯏꯕꯛꯅ ꯊꯤꯔꯤꯁꯨ ꯃꯩꯔꯥꯕꯅ ꯂꯥꯝꯁꯤꯜꯂꯛꯄꯒ ꯆꯞ ꯃꯥꯟꯅꯈ꯭ꯔꯦ꯫ ꯑꯅꯤꯃꯛ ꯈꯥꯕꯩꯗꯣ ꯄꯨꯟꯅ ꯄꯥꯏꯔꯤ꯫ ꯑꯅꯤꯗꯨꯒꯤ ꯃꯇꯧꯗꯣ ꯃꯅꯥꯛꯇ ꯐꯝꯂꯤꯕꯁꯤꯡꯗꯨꯁꯨ ꯂꯣꯏꯅ ꯎꯔꯤ꯫ ꯑꯗꯨꯕꯨ ꯊꯑꯣꯏꯅ ꯌꯦꯡꯁꯤꯜꯂꯛꯇꯦ꯫ ꯃꯈꯣꯏꯒꯤ ꯊꯣꯛꯄ ꯋꯥꯔꯤ ꯁꯥꯔꯒ ꯂꯩ꯫ ꯃꯩꯔꯥꯕꯗꯤ ꯄꯪꯁꯥꯎꯗ ꯁꯥꯎꯅꯤꯡꯂꯦ꯫ ꯄꯤꯁꯨꯝꯗꯨ ꯁꯨꯛꯂꯞ ꯂꯥꯏꯖꯕꯨ ꯌꯦꯡꯂꯒ ꯏꯪꯒꯤꯠ ꯇꯧꯔꯛꯏ, ꯃꯈꯨꯠꯇꯨ ꯊꯥꯗꯣꯛꯎ ꯍꯥꯏꯕꯒꯨꯝ꯫ ꯑꯣꯟꯊꯣꯛꯄ ꯃꯇꯧ ꯍꯥꯏꯗꯨꯅꯤ꯫ ꯂꯥꯏꯖ ꯊꯥꯗꯣꯛꯇꯦ꯫ ꯃꯥꯅ ꯍꯥꯟꯅ ꯇꯧꯔꯝꯕ ꯑꯃ ꯃꯤꯅ ꯃꯨꯟꯈꯤꯕꯁꯦ ꯃꯥꯒꯤꯗꯤ ꯑꯁꯥꯎꯕꯤꯅꯤ꯫ ꯃꯁꯤꯅ ꯑꯣꯏꯔꯝꯕ ꯇꯥꯏ, ꯃꯩꯔꯥꯕꯅ ꯍꯥꯏꯔꯐꯥꯎ ꯑꯅꯝ ꯀꯟꯗꯨꯅ ꯂꯩꯔꯦ꯫ ꯃꯥꯒꯤ ꯃꯇꯧꯗꯨꯅ ꯍꯦꯟꯅ ꯁꯥꯎꯅꯤꯡꯍꯜꯂꯦ꯫ ꯃꯩꯔꯥꯕ ꯂꯥꯏꯖꯒꯤ ꯃꯈꯨꯠꯇꯣ ꯑꯣꯏꯅ ꯄꯥꯏꯔꯒ ꯂꯧꯊꯣꯛꯅꯕ ꯍꯣꯠꯅꯩ, ꯑꯗꯨꯕꯨ ꯄꯥꯛ ꯌꯥꯗꯦ꯫ ꯃꯨꯛꯇꯨꯅ ꯂꯩ, ꯆꯦꯠꯅ ꯄꯥꯏꯁꯤꯜꯂꯒ꯫ ꯐꯅ ꯀꯟꯅ ꯃꯨꯟꯅꯕ ꯍꯣꯠꯅꯕꯅꯤ, ꯑꯗꯨꯕꯨ ꯎꯄꯥꯏ ꯂꯩꯇ꯭ꯔꯦ꯫ ꯃꯩꯔꯥꯕ ꯁꯥꯎꯅꯤꯡ ꯁꯥꯎꯅꯤꯡ ꯃꯥ ꯑꯣꯏꯅ ꯃꯈꯨꯠꯇꯣ ꯇꯞꯅ ꯊꯥꯗꯣꯛꯈ꯭ꯔꯦ꯫ ꯃꯈꯣꯏ ꯑꯅꯤꯒꯤ ꯃꯇꯧ ꯎꯔꯒ ꯔꯣꯀꯤꯗꯤ ꯊꯋꯥꯏ ꯆꯥꯛꯂꯦ, ꯑꯗꯨꯕꯨ ꯅꯣꯛꯃꯤ ꯅꯣꯛꯃꯤ ꯇꯧꯏ꯫ ꯅꯟꯗꯣꯗꯤ ꯌꯦꯡꯁꯤꯟꯅꯗ꯭ꯔꯕꯁꯨ ꯃꯆꯥꯒꯤ ꯃꯇꯧꯗꯨꯗ ꯄꯥꯈꯠꯂꯨꯔꯕꯅꯤ꯫ ꯃꯤꯠꯁꯨꯗꯥꯁꯨ ꯈꯪꯉꯤ ꯎꯔꯤ ꯃꯇꯧꯗꯣ꯫ ꯃꯥꯏꯊꯣꯡꯗ ꯃꯃꯣꯟ ꯅꯣꯛꯂꯕꯁꯨ ꯋꯥꯈꯜꯗ ꯈꯜꯂꯤ, "ꯃꯁꯤꯗꯤ ꯂꯥꯏꯔꯣꯏꯗꯧꯔꯤꯅ꯫" ꯋꯥꯈꯜ ꯈꯟꯅ ꯈꯟꯅ ꯑꯃꯁꯨ ꯑꯃꯁꯨ ꯃꯤꯍꯨꯜ ꯊꯥ ꯊꯥ ꯆꯣꯡꯂꯗꯨꯅ ꯗꯤꯅꯔ ꯂꯣꯏꯁꯤꯜꯂꯦ꯫ ꯅꯟꯗꯣ ꯑꯃꯗꯤ ꯃꯤꯠꯁꯨꯗꯥ ꯂꯨꯍꯣꯡꯕꯒꯤ ꯃꯇꯥꯡꯗ ꯋꯥꯔꯤ ꯁꯥꯟꯅꯩ꯫ ꯃꯤꯠꯁꯨꯗꯥꯅ ꯍꯥꯏꯔꯤꯕ ꯋꯥꯍꯩꯁꯤꯡꯗꯨ ꯇꯥꯔꯒ ꯅꯟꯗꯣ ꯊꯃꯣꯏꯗ ꯄꯦꯟꯖꯗꯦ꯫ ꯊꯥꯛ ꯋꯥꯡꯕ ꯂꯨꯍꯣꯡꯕ ꯑꯗꯨꯅ ꯏꯆꯝ ꯆꯝꯖꯕ ꯃꯆꯥꯒꯤ ꯃꯪꯂꯥꯟ ꯈꯔꯗꯤ ꯀꯥꯏꯍꯟꯒꯗꯧꯔꯦ꯫ ꯑꯗꯨꯕꯨ ꯃꯁꯤꯗ ꯃꯔꯩ ꯌꯦꯠꯂꯨꯕ ꯌꯥꯗꯕꯅ ꯍꯣꯏ ꯍꯣꯏ ꯍꯥꯏꯗꯨꯅ ꯇꯥꯔꯤ꯫ ꯋꯥꯔꯤ ꯋꯥꯇꯥꯏ ꯉꯥꯏꯍꯥꯛ ꯇꯧꯔꯒ ꯃꯊꯪ ꯃꯊꯪ ꯍꯧꯒꯠꯅꯈ꯭ꯔꯦ꯫ ꯃꯩꯔꯥꯕꯅ ꯍꯧꯒꯠꯀꯦ ꯇꯧꯕꯒ ꯃꯤꯠꯁꯨꯗꯥꯅ ꯀꯅꯥ ꯎꯍꯟꯗ ꯃꯈꯨꯠꯇꯨ ꯇꯞꯅ ꯐꯥꯔꯛꯏ꯫ ꯃꯤꯠꯆꯤꯅꯇ ꯌꯦꯡꯂꯛꯏ꯫ ꯍꯧꯒꯠꯀꯦ ꯇꯧꯔꯝꯕꯗꯨ ꯑꯃꯨꯛ ꯇꯞꯅ ꯐꯝꯊꯈ꯭ꯔꯦ꯫ ꯔꯣꯀꯤꯁꯨ ꯂꯥꯏꯖꯕꯨ ꯌꯦꯡꯂꯒ ꯅꯣꯛꯐꯦꯠ ꯇꯧꯔꯝꯂꯒ ꯊꯣꯛꯈ꯭ꯔꯦ꯫ ꯔꯣꯀꯤꯅ ꯅꯣꯛꯂꯝꯕꯗꯨ ꯃꯩꯔꯥꯕꯁꯨ ꯎꯍꯧꯏ꯫ ꯃꯍꯩ ꯃꯍꯩ ꯀꯥꯗꯨꯗꯒꯤ ꯊꯣꯛꯅꯈ꯭ꯔꯦ꯫ ꯑꯅꯤꯗꯨ ꯈꯛꯇ ꯉꯥꯏꯍꯧꯔꯦ꯫ ꯃꯩꯔꯥꯕꯅ ꯃꯣꯡ ꯍꯥꯗ ꯐꯝꯂꯤꯕꯗꯨ ꯌꯦꯡꯂꯒ ꯂꯥꯏꯖꯅ ꯋꯥꯔꯤ ꯍꯧꯔꯛꯏ꯫ "ꯌꯥꯝꯕꯣꯡ, ꯑꯦꯟꯁꯥꯡ ꯍꯥꯎꯕ꯭ꯔꯣ?" ꯃꯩꯔꯥꯕ ꯈꯨꯝꯗꯦ, ꯃꯤꯠꯆꯤꯅ ꯐꯥꯎ ꯌꯦꯡꯂꯛꯇꯦ꯫ ꯃꯇꯧꯗꯨꯗ ꯂꯥꯏꯖꯁꯨ ꯃꯃꯤꯠꯇꯨ ꯐꯩꯔꯞ ꯌꯦꯡꯂꯒ ꯃꯨꯔꯨꯝ ꯃꯨꯔꯨꯝ ꯁꯣꯜꯂꯤ꯫ ꯁꯥꯎꯔꯤ ꯃꯥꯜꯂꯦꯅꯦ, ꯈꯥꯕꯩ ꯃꯨꯜꯂꯨꯕꯩ꯫ ꯑꯅꯤꯗꯣ ꯆꯞ ꯑꯃꯨꯛ ꯂꯦꯞꯂꯦ꯫ ꯃꯐꯝꯗꯨꯗ ꯃꯈꯣꯏꯕꯨ ꯊꯅꯝꯂꯤꯕꯗꯣ ꯋꯥꯔꯤ ꯋꯥꯇꯥꯏ ꯁꯥꯅꯕꯅꯤ꯫ ꯑꯗꯨꯕꯨ ꯑꯅꯤꯃꯛ ꯑꯥꯔꯊ ꯈꯪꯗꯕꯒꯨꯝ ꯆꯞ ꯆꯞ ꯂꯦꯞꯂꯦ꯫ ꯃꯩꯔꯥꯕꯅ ꯇꯨꯃꯤꯟ ꯂꯩꯈ꯭ꯔꯕꯗ ꯂꯥꯏꯖ ꯇꯧꯐꯝ ꯈꯪꯗ꯭ꯔꯗꯨꯅ ꯇꯨꯃꯤꯟ ꯂꯩ꯫ ꯉꯥꯏꯍꯥꯛꯁꯨ ꯁꯨꯝ ꯂꯩꯔꯝꯂꯒ ꯅꯨꯄꯥꯗꯨ ꯐꯨꯛ ꯍꯧꯒꯠꯂꯛꯂꯦ꯫ ꯃꯤꯠꯌꯦꯡꯗꯨꯅ ꯌꯦꯡꯂꯝꯃꯤ ꯑꯃꯨꯛꯇꯪ꯫ ꯑꯗꯨꯒ ꯍꯣꯏ ꯃꯥꯏ ꯍꯥꯏꯔꯝꯗ ꯀꯥꯗꯨꯗꯒꯤ ꯈꯣꯡꯂꯩ ꯊꯨꯅ ꯊꯣꯛꯈ꯭ꯔꯦ꯫ ꯃꯇꯧꯗꯨꯗ ꯂꯥꯏꯖ ꯅꯥꯀꯟꯗ ꯂꯩꯔꯤꯕ ꯃꯥꯒꯤ ꯕꯦꯒꯇꯨ ꯇꯥꯞ ꯂꯥꯝꯂꯒ ꯐꯨꯛ ꯍꯧꯒꯠꯂꯒ ꯇꯥꯍꯥ ꯇꯥꯍꯥ ꯏꯟꯅꯔꯛꯂꯦ꯫ ꯁꯥꯎꯅꯤꯡ ꯁꯥꯎꯅꯤꯡ ꯃꯆꯤꯟꯗꯁꯨ ꯁꯣꯜꯂꯤ꯫ ꯅꯤꯡꯊꯧꯗ ꯌꯨꯝ ꯄꯥꯟꯗꯣꯔꯦꯅ ꯍꯔꯥꯎꯔꯨꯔꯒ ꯑꯉꯥꯎꯕ ꯑꯣꯏꯔꯝꯗꯅ ꯇꯣꯛꯄ ꯇꯥꯔꯦꯗ, ꯁꯅꯥ ꯏꯕꯦꯝꯃ꯫ ꯉꯥꯡꯅ ꯉꯥꯡꯅ ꯃꯩꯔꯥꯕꯕꯨ ꯇꯥꯟꯅꯔꯛꯄꯗ ꯊꯣꯡꯖꯤꯜꯗ ꯈꯖꯤꯛ ꯂꯥꯟꯕꯒ ꯈꯣꯡꯊꯥꯡ ꯑꯗꯨ ꯆꯞ ꯂꯦꯞꯄꯤ꯫ ꯅꯨꯄꯤ ꯑꯃꯒ ꯋꯥꯔꯤ ꯁꯥꯟꯅꯔꯝꯕꯗꯨ ꯎꯕꯗ ꯂꯦꯞꯂꯤꯕꯅꯤ꯫ ꯑꯗꯨꯕꯨ ꯂꯥꯏꯖ ꯑꯅꯤꯗꯨꯗ ꯀꯤꯔꯨꯞ ꯀꯤꯔꯨꯞ ꯌꯦꯡꯂꯒ ꯃꯩꯔꯥꯕꯒꯤ ꯅꯥꯛꯇ ꯇꯞꯅ ꯇꯞꯅ ꯆꯪꯁꯤꯜꯂꯛꯂꯦ꯫ ꯃꯩꯔꯥꯕꯒ ꯋꯥꯔꯤ ꯁꯥꯔꯝꯕ ꯂꯤꯟꯗꯥꯁꯨ ꯂꯥꯏꯖꯅ ꯃꯩꯔꯥꯕꯒꯤ ꯇꯨꯡꯗ ꯂꯦꯞꯁꯤꯜꯂꯛꯄꯗꯨꯗ ꯃꯩꯔꯥꯕꯗ ꯌꯦꯡꯂꯛꯏ꯫ ꯃꯇꯧꯗꯨ ꯈꯪꯂꯦ ꯅꯨꯄꯥꯗꯨꯁꯨ꯫ ꯅꯣꯛꯐꯦꯠ ꯇꯧꯔꯗꯨꯅ ꯃꯤꯠꯌꯦꯡꯗꯨꯒꯤ ꯄꯥꯎꯈꯨꯝ ꯄꯤꯔꯛꯏ꯫ "ꯅꯅꯝꯁꯤꯅꯦ ꯂꯨꯍꯣꯡꯕꯒꯤ ꯋꯥ ꯈꯟꯅꯔꯝꯕ꯫" ꯋꯥꯍꯩꯗꯣ ꯊꯃꯣꯏꯗ ꯇꯦꯟ ꯀꯥꯞꯁꯤꯜꯂꯛꯄꯒ ꯑꯝꯍꯥ ꯑꯣꯏꯈ꯭ꯔꯦ꯫ ꯑꯗꯨꯕꯨ ꯅꯣꯛꯁꯤꯟꯅꯔꯒ ꯈꯨꯝꯃꯤ꯫ "ꯊꯥꯖꯗꯅ ꯊꯦꯡꯅꯕꯁꯦ ꯌꯥꯝ ꯅꯨꯡꯉꯥꯏ ꯌꯥꯝꯕꯨꯡ꯫ ꯑꯩꯁꯨ ꯏꯃꯥꯟꯅꯕꯤꯁꯤꯡꯒ ꯄꯥꯔꯇꯤ ꯑꯃ ꯂꯥꯛꯑꯝꯕꯅꯤ꯫ ꯂꯥꯞꯇꯛꯅ ꯌꯥꯝꯕꯨꯡ ꯃꯥꯟꯕ ꯑꯃ ꯎꯕꯗꯨꯗ꯫" ꯋꯥꯍꯩꯗꯣ ꯁ꯭ꯔꯨ ꯁ꯭ꯔꯨ ꯅꯩꯔꯒ ꯂꯣꯏꯁꯤꯟꯈ꯭ꯔꯦ꯫ ꯂꯥꯏꯖꯗ ꯑꯃꯨꯛ ꯑꯣꯟꯁꯤꯜꯂꯛꯏ꯫ "ꯏꯅꯝꯁꯤ, ꯏꯅꯝꯁꯤ ꯍꯦꯛꯇ ꯀꯧꯒꯦꯀꯣ꯫ ꯑꯩꯗꯤ ꯃꯣꯏꯒꯤ ꯏꯅꯤꯡꯊꯧ ꯑꯗꯨꯗ ꯀꯥꯏꯅ ꯇꯧꯕꯗꯣ ꯈꯔ ꯈꯨꯠ ꯑꯣꯏꯖꯗꯕ꯫ ꯑꯗꯨꯅ ꯏꯆꯝ ꯆꯝꯅ ꯏꯅꯝꯁꯦ ꯑꯗꯨꯝ ꯀꯧꯒꯦꯀꯣ꯫ ꯏꯅꯝꯁꯦ, ꯅꯁꯛ ꯌꯥꯝ ꯐꯖꯩꯌꯦ꯫" ꯅꯨꯄꯤꯒ ꯂꯦꯞꯃꯤꯟꯅꯔꯦ ꯍꯥꯏꯗꯨꯅ ꯋꯥꯈꯜ ꯐꯔꯨꯕꯗꯣ ꯍꯧꯖꯤꯛꯇꯗ ꯅꯣꯛꯃꯤ ꯅꯣꯛꯃꯤ ꯇꯧꯔꯛꯂꯦ꯫ ꯁꯛ ꯐꯖꯩ ꯀꯥꯏ ꯍꯥꯏꯔꯛꯄꯗꯨꯅ ꯑꯣꯏꯔ ꯃꯥꯜꯂꯦ꯫ ꯏꯀꯥꯏ ꯊꯤꯕꯤꯒꯨꯝ ꯃꯈꯨꯠꯅ ꯅꯥꯔꯨꯝꯒꯤ ꯁꯝꯂꯥꯡ ꯈꯔꯗꯣ ꯏꯞꯁꯤꯜꯂꯗꯨꯅ ꯍꯥꯏꯔꯛꯏ, "ꯍꯣꯏ, ꯑꯩꯁꯨ ꯈꯪꯉꯤ꯫" ꯄꯥꯎꯈꯨꯝꯗꯨꯗ ꯃꯩꯔꯥꯕꯗꯣ ꯂꯥꯏꯖꯗ ꯌꯦꯡꯂꯛꯏ꯫ ꯁꯥꯎꯅꯤꯡꯕ, ꯌꯦꯡꯊꯤꯕ ꯄꯨꯝꯅꯃꯛ ꯇꯣꯛꯂꯒ ꯂꯥꯏꯖꯒꯤ ꯄꯥꯎꯈꯨꯝꯗꯨꯗ ꯃꯥ ꯌꯥꯝ ꯅꯣꯛꯅꯤꯡꯂꯛꯏ꯫ ꯑꯗꯨꯕꯨ ꯅꯣꯛꯂꯨꯔꯕꯗꯤ ꯌꯥꯝꯅ ꯆꯥꯟꯅꯕ ꯃꯥꯟꯈ꯭ꯔꯅꯤ ꯈꯟꯅ ꯆꯤꯝꯕꯥꯜꯗꯤ ꯂꯦꯡꯗ ꯊꯃꯣꯏꯗ ꯑꯣꯏꯅ ꯅꯣꯛꯈ꯭ꯔꯦ꯫ ꯂꯤꯟꯗꯥꯗꯤ ꯉꯛꯁꯨ ꯉꯛꯏ, ꯅꯣꯛꯁꯨ ꯅꯣꯛꯅꯤꯡꯏ꯫ ꯄꯥꯎꯈꯨꯝꯗꯨꯗ ꯑꯇꯣꯞꯄ ꯋꯥꯍꯪ ꯑꯃ ꯂꯩꯇ꯭ꯔꯗꯨꯅ ꯃꯩꯔꯥꯕꯗ ꯑꯃꯨꯛ ꯑꯣꯟꯁꯤꯜꯂꯛꯂꯦ꯫ "ꯂꯨꯍꯣꯡꯕꯒꯤ ꯗꯦꯠ ꯐꯤꯛꯁ ꯇꯧꯔꯕꯣ, ꯌꯥꯝꯕꯣ?" ꯃꯩꯔꯥꯕ ꯅꯣꯛꯂꯒ, "ꯑꯗꯨꯕꯨ ꯑꯩꯉꯣꯟꯗ ꯍꯪꯂꯒ ꯀꯩ ꯀꯥꯟꯅꯗꯣꯏꯅꯣ? ꯑꯩꯒꯤ ꯋꯥꯔꯤꯗꯤ ꯏꯁꯥꯗꯒꯤ ꯅꯣꯏ ꯕꯕꯥꯅ ꯍꯦꯟꯅ ꯈꯪꯉꯝꯅꯤ꯫ ꯅꯣꯏ ꯕꯕꯥꯗ ꯍꯪꯉꯨꯗꯅ꯫" ꯃꯔꯧ ꯇꯧꯔꯤꯕ ꯋꯥꯍꯩꯗꯨꯗ ꯂꯤꯟꯗꯥ ꯅꯨꯡꯉꯥꯏꯖꯗꯦ꯫ ꯑꯗꯨꯕꯨ ꯃꯣꯃꯣꯟ ꯅꯣꯛꯅ, "ꯀꯣꯆꯤ ꯑꯃ ꯀꯣꯠꯍꯧꯗ꯭ꯔꯗꯤ ꯑꯍꯤꯡ ꯇꯨꯝꯕ ꯌꯥꯗꯕ꯭ꯔꯥ, ꯌꯥꯝꯕꯨꯡꯁꯦ?" ꯅꯣꯛꯃꯤ ꯅꯣꯛꯃꯤ ꯃꯃꯤꯠꯋꯣ ꯃꯅꯥꯋꯣ ꯍꯥꯏꯔꯛꯂꯤꯕꯗꯣ ꯎꯔꯕ ꯂꯥꯏꯖꯗꯤ ꯂꯤꯟꯗꯥꯗ ꯃꯃꯤꯠ ꯄꯩꯔꯞ ꯌꯦꯡꯂꯒ ꯃꯥꯒꯤ ꯋꯥꯈꯜ ꯈꯟꯕꯤꯗ ꯍꯧꯔꯛꯂꯦ꯫ "ꯌꯥꯝꯕꯨꯡ ꯏꯅꯝꯁꯤ ꯍꯥꯏꯔꯒ ꯃꯁꯤ ꯃꯤꯠꯌꯦꯡ ꯑꯃꯅꯤꯅꯦ꯫ ꯅꯣꯛꯂꯤꯕ ꯈꯨꯅꯣꯛꯁꯤꯁꯨ ꯄꯥꯝꯖꯕ ꯅꯨꯄꯥꯒꯤ ꯃꯥꯡꯗ ꯅꯣꯛꯄ ꯈꯨꯅꯣꯛꯅꯤ꯫ ꯑꯩ ꯀꯩꯁꯨ ꯈꯪꯉꯝꯃꯔꯣꯏ ꯁꯤꯅꯤꯅꯦ꯫" ꯋꯥꯈꯜꯗꯣ ꯈꯟꯅ ꯈꯟꯅ ꯌꯦꯡꯂꯛꯄꯗ ꯑꯅꯤꯗꯣ ꯅꯣꯛꯃꯤꯟꯅꯗꯨꯅ ꯋꯥꯔꯤ ꯁꯥꯟꯅꯔꯝꯂꯦ꯫ ꯃꯩꯔꯥꯕꯅ ꯅꯣꯛꯄꯗ ꯎꯕꯗ ꯍꯦꯟꯅ ꯍꯤꯡ ꯀꯥꯈ꯭ꯔꯦ꯫ ꯁꯥꯎꯔꯦ ꯍꯥꯏꯕꯒꯨꯝ ꯃꯃꯤꯠꯇꯨ ꯐꯩꯅ ꯌꯦꯡꯂꯝꯂꯒ ꯃꯤꯒꯤ ꯋꯥꯔꯤ ꯁꯥꯔꯤꯗꯣ ꯃꯔꯛ ꯄꯠꯊꯠꯂꯤ꯫ "ꯇꯥꯕ꯭ꯔꯣ? ꯑꯩ ꯋꯥꯁꯔꯨꯝ ꯑꯝꯇ ꯆꯪꯉꯨꯒꯦ, ꯁ꯭ꯋꯥꯏꯗ ꯁꯨꯝ ꯉꯥꯏꯔꯝꯃꯣ꯫" ꯃꯤꯒꯤ ꯄꯥꯎꯈꯨꯝ ꯇꯥꯗ ꯐꯦꯠ ꯍꯥꯏꯗꯣꯛꯇꯨꯅ ꯋꯥꯁꯔꯨꯝ ꯂꯩꯔꯤꯕ ꯑꯗꯣꯝꯗ ꯄ꯭ꯔꯞ ꯄ꯭ꯔꯞ ꯆꯠꯈ꯭ꯔꯦ꯫ ꯇꯥꯕ꯭ꯔꯣ ꯌꯧꯈꯤꯕꯗꯨꯗ ꯃꯩꯔꯥꯕꯗꯤ ꯉꯛ ꯉꯛꯅ ꯌꯦꯡꯍꯧꯔꯤ꯫ ꯑꯗꯨꯕꯨ ꯋꯥꯈꯜꯗꯗꯤ ꯈꯟ ꯅꯛꯁꯤꯟꯅꯔꯕꯒꯨꯝ ꯐꯥꯎꯍꯜꯂꯤ꯫ ꯁꯣꯝꯗ ꯅꯨꯄꯤꯗꯣ ꯋꯥꯁꯔꯨꯝ ꯍꯦꯛ ꯌꯧꯔꯛꯄꯒ ꯐꯤ ꯐꯤ ꯀꯥꯝꯃꯤ꯫ ꯃꯈꯨꯠ ꯍꯥꯝꯂꯤ꯫ ꯄꯥꯏꯔꯛꯄ ꯕꯦꯒꯇꯨ ꯁꯦꯒꯥꯗ ꯆꯞꯂꯒ ꯃꯔꯨꯝ ꯃꯔꯨꯝ ꯁꯣꯜꯂꯤ꯫ "ꯀꯔꯤ ꯕꯤꯠꯇꯅꯣꯕ ꯑꯩꯅ ꯅꯤꯡꯊꯧꯁꯦ ꯑꯁꯨꯛ ꯌꯥꯝ ꯄꯥꯝꯃꯨꯔꯤꯁꯤꯕꯣ? ꯃꯣꯏꯒꯤ ꯃꯄꯥ ꯃꯄꯨꯒꯤ ꯍꯧꯅꯕ ꯅꯨꯄꯤ ꯂꯤꯁꯤꯡ ꯂꯤꯁꯤꯡ ꯂꯣꯟꯕꯗꯣ ꯁꯣꯏ ꯇꯧꯔꯛꯀꯅꯤꯌꯦ꯫ ꯏꯗ ꯆꯨꯍꯧꯔꯕ ꯆꯠꯅꯕꯤꯅꯤ꯫ ꯅꯤꯡꯊꯧꯒꯤ ꯃꯆꯥ ꯍꯧꯅꯕ ꯅꯨꯄꯤ ꯁꯣꯏ ꯂꯣꯜꯂꯛꯀꯅꯤꯕ꯫ ꯑꯁ, ꯑꯩꯗꯤ ꯌꯥꯝ ꯍꯩꯅꯗꯦꯗ ꯁꯤꯗꯤ꯫" ꯃꯈꯨꯠꯇꯨ ꯐꯠ ꯐꯠ ꯈꯜꯂꯒ ꯆꯞ ꯑꯃꯨꯛ ꯂꯦꯞꯄꯤ꯫ ꯇꯥꯟꯖꯥꯗꯨꯗ ꯀꯗꯣꯝꯗꯒꯤꯅꯣ ꯃꯩꯔꯥꯕꯒ ꯋꯥꯔꯤ ꯁꯥꯔꯒ ꯂꯩꯍꯧꯕ ꯂꯤꯟꯗꯥꯗꯣ ꯆꯪꯁꯤꯜꯂꯛꯇꯨꯅ ꯃꯥꯒꯤ ꯍꯦꯛ ꯅꯥꯀꯟꯗ ꯂꯦꯞꯂꯔꯦ꯫ ꯂꯥꯏꯖꯗꯗꯤ ꯌꯦꯡꯗ ꯇꯦꯞ ꯏꯁꯤꯡꯗꯨ ꯊꯥꯗꯣꯛꯂꯒ ꯃꯈꯨꯠꯇꯣ ꯇꯞꯅ ꯇꯞꯅ ꯍꯥꯝꯃꯤ꯫ ꯂꯤꯟꯗꯥ ꯑꯣꯏꯔꯝꯕꯗ ꯅꯨꯄꯤꯗꯨꯁꯨ ꯈꯔꯗꯤ ꯉꯛꯆꯥꯅꯩ, ꯑꯗꯨꯕꯨ ꯍꯦꯟꯅ ꯈꯟꯖꯤꯟꯗ ꯅꯣꯛꯐꯦꯠ ꯇꯧꯔꯝꯂꯒ ꯊꯣꯛꯈꯤꯒꯦ ꯇꯧꯏ꯫ "ꯂꯥꯏꯖ ꯍꯥꯏꯕꯅꯤꯀꯣ?" ꯈꯪꯍꯥꯏ ꯍꯥꯏꯔꯛꯄꯗꯨꯗ ꯂꯥꯏꯖ ꯈꯣꯡꯊꯥꯡ ꯐꯥꯈ꯭ꯔꯦ꯫ ꯆꯞ ꯂꯦꯞꯂꯒ ꯂꯤꯟꯗꯥꯗ ꯑꯣꯟꯁꯤꯜꯂꯛꯂꯦ꯫ ꯂꯤꯟꯗꯥꯁꯨ ꯃꯈꯨꯠ ꯍꯥꯝꯂꯝꯕꯗꯒꯤ ꯃꯁꯥꯗꯨ ꯂꯥꯏꯖꯗ ꯄꯨꯔꯥ ꯂꯩꯁꯤꯜꯂꯛꯂꯦ꯫ ꯃꯥꯏꯊꯣꯡꯗꯨ ꯏꯇꯤꯡ ꯇꯤꯡꯉꯤ, ꯉꯁꯥꯏꯒꯨꯝꯅ ꯍꯔꯥꯎ ꯍꯔꯥꯎ ꯅꯣꯛꯂꯛꯇꯦ꯫ ꯂꯥꯏꯖꯕꯨ ꯌꯦꯡꯅ ꯌꯦꯡꯅ ꯈꯣꯡꯊꯥꯡ ꯑꯃ ꯑꯅꯤ ꯇꯞꯅ ꯇꯞꯅ ꯂꯥꯛꯇꯨꯅ ꯏꯇꯞ ꯇꯞꯅ ꯍꯥꯏꯔꯛꯏ, "ꯇꯤꯡꯈꯪꯅ ꯀꯣꯏꯁꯤꯜꯂꯒ ꯂꯩꯔꯤꯕ ꯌꯥꯝꯕꯨꯡꯒꯤ ꯄꯨꯟꯁꯤꯗ ꯇꯔꯥꯏꯅ ꯆꯪꯕ ꯉꯝꯂꯤꯕ ꯅꯪꯁꯨ ꯇꯤꯡꯈꯪ ꯑꯣꯏꯔꯝꯒꯅꯤ ꯍꯥꯏꯕ ꯈꯪꯖꯩ꯫ ꯇꯤꯡꯈꯪ ꯅꯠꯇꯅ ꯌꯥꯝꯕꯨꯡꯒꯤ ꯄꯨꯟꯁꯤꯗ ꯆꯪꯕ ꯉꯝꯒꯗꯕ ꯀꯅꯥꯁꯨ ꯂꯩꯇꯦ꯫ ꯑꯗꯨꯕꯨ ꯑꯩꯅ ꯍꯥꯏꯔꯤꯁꯤꯅꯤ, ꯇꯤꯡꯈꯪ ꯅꯪꯒꯤ ꯍꯨꯅ ꯌꯥꯝꯕꯨꯡꯗ ꯆꯩꯅꯥ ꯄꯤꯒꯦ ꯈꯜꯂꯕꯗꯤ ꯑꯩꯕꯨ ꯐꯠꯇꯦ ꯍꯥꯏꯒꯅꯨ꯫ ꯃꯕꯦꯝꯃ ꯃꯤꯡꯊꯣꯜ ꯐꯪꯗꯨꯅ ꯁꯅꯥ ꯀꯣꯅꯨꯡꯗ ꯅꯗꯧ ꯉꯥꯜꯂꯨꯕꯗꯤ ꯌꯥꯏ, ꯑꯗꯨꯕꯨ ꯅꯪꯉꯣꯟꯗꯒꯤ ꯍꯦꯟꯅ ꯃꯉꯥꯜ ꯂꯩꯕ ꯉꯝꯕ ꯑꯩ ꯂꯩ ꯍꯥꯏꯕꯁꯦ ꯑꯗꯣꯝꯅ ꯈꯛ ꯀꯥꯎꯕꯤꯒꯅꯨ꯫" ꯋꯥꯍꯩꯗꯨꯗ ꯂꯥꯏꯖ ꯂꯤꯟꯗꯥꯗ ꯃꯨꯟꯅ ꯌꯦꯡꯉꯤ꯫ ꯋꯥꯍꯩ ꯈꯨꯗꯤꯡ ꯑꯥꯔꯊ ꯄꯨꯔꯤ꯫ ꯃꯇꯥꯡꯁꯤꯗ ꯃꯔꯩ ꯌꯦꯠꯂꯨꯕ ꯌꯥꯕ ꯅꯠꯇꯦ꯫ ꯑꯗꯨꯝ ꯑꯣꯏꯅꯃꯛ ꯂꯤꯟꯗꯥꯅ ꯃꯥꯕꯨ ꯑꯔꯥꯟꯕ ꯃꯤꯠꯌꯦꯡ ꯑꯃꯅ ꯌꯦꯡꯂꯤ ꯍꯥꯏꯕꯗꯤ ꯈꯨꯗꯛꯇ ꯐꯥꯈ꯭ꯔꯦ꯫ ꯃꯥꯅ ꯌꯦꯡꯅ ꯌꯦꯡꯅ ꯂꯤꯟꯗꯥꯗꯨ ꯐꯦꯠ ꯍꯥꯏꯗꯣꯛꯂꯒ ꯈꯣꯡꯂꯩ ꯊꯨꯅ ꯊꯣꯛꯈ꯭ꯔꯦ꯫